ꯃꯆꯥꯒꯤ ꯅꯤꯡꯉꯝꯗꯕꯒꯤ ꯃꯥꯏꯊꯣꯡ ꯎꯔꯤꯕ, ꯈꯪꯂꯤꯕ ꯃꯃꯥ ꯑꯣꯏꯕꯤ ꯃꯥꯒꯤ ꯊꯃꯣꯏꯗꯤ ꯃꯆꯥꯅ ꯃꯌꯨꯝ ꯄꯥꯜꯂꯔꯣꯏ ꯍꯥꯏꯔꯝꯕ ꯋꯥꯍꯩ ꯑꯗꯨꯗ ꯈꯪꯁꯣꯟ ꯁꯣꯟꯊꯈ꯭ꯔꯦ꯫ ꯑꯃꯔꯣꯝꯗ ꯃꯃꯥ ꯃꯄꯥꯒꯤ ꯃꯥꯌꯣꯛꯇ ꯆꯠꯂꯔꯣꯏ ꯍꯥꯏꯔꯤꯕ ꯋꯥꯐꯝ ꯑꯗꯨ ꯅꯥꯀꯣꯏꯅꯅ ꯂꯩꯃꯒꯤ ꯋꯥꯔꯤ ꯅꯤꯡꯁꯤꯡꯂꯔꯣꯏ ꯍꯥꯏꯔꯝꯂꯤꯕꯅꯤ ꯍꯥꯏꯕꯁꯨ ꯃꯥ ꯈꯪꯏ, ꯒ꯭ꯌꯥꯟ ꯇꯥꯏ꯫ ꯋꯥꯈꯜ ꯇꯧꯔꯛꯂꯝꯃꯤ ꯃꯃꯥ ꯑꯣꯏꯕꯤ ꯃꯥꯁꯨ꯫ ꯀꯥꯟꯅꯗꯦ, ꯑꯁꯦꯡꯕ ꯈꯪꯗꯣꯛꯇꯕ ꯌꯥꯗꯦ꯫ ꯏꯆꯥꯅ ꯍꯥꯏꯔꯝꯂꯤꯕ ꯋꯥꯁꯤꯗ ꯏꯃꯧꯕꯨ ꯈꯔ ꯈꯜꯂꯛꯄꯁꯨ ꯃꯥꯜꯂꯤ꯫ ꯊꯦꯝꯅꯧꯗꯕ ꯌꯥꯗꯕꯅꯤ꯫ ꯑꯩ ꯃꯃꯥꯅꯤ꯫ ꯑꯗꯨꯕꯨ ꯏꯆꯥꯒꯤ ꯅꯨꯡꯁꯤꯕꯗ ꯌꯦꯠꯄ ꯑꯣꯏꯅꯗꯤ ꯊꯣꯛꯂꯦ꯫ ꯑꯃꯔꯣꯝꯗ ꯃꯁꯤꯗꯤ ꯏꯔꯥꯜꯅꯤ ꯍꯥꯏꯅꯗꯤ ꯈꯟꯗꯦ, ꯆꯠꯅꯕꯤꯅꯅꯤ꯫ ꯁꯃꯥꯖꯅ ꯇꯤꯡꯈꯦꯠ ꯂꯥꯏꯈꯠꯄ ꯄꯥꯝꯗꯕꯒꯤ ꯃꯐꯝꯅ ꯃꯇꯝꯅ ꯇꯟꯖꯥꯅ ꯑꯣꯏꯔꯛꯄ ꯉꯥꯛꯇꯅꯤ꯫ ꯑꯃ ꯅꯤꯡꯕ ꯀꯥꯏꯈ꯭ꯔꯕꯁꯨ ꯑꯃꯗꯤ ꯀꯥꯏꯍꯟꯕ ꯌꯥꯗꯦ꯫ ꯐꯥꯝꯗ ꯊꯕꯛ ꯁꯨꯔꯤꯕꯁꯤꯡꯒꯤ ꯊꯥꯒꯤ ꯇꯣꯂꯣꯞ ꯑꯣꯏꯅ ꯈꯨꯠꯁꯤꯟꯅꯕ ꯅꯨꯃꯤꯠꯅꯤ꯫ ꯂꯩꯁꯦꯝꯕꯅ ꯍꯥꯏꯗꯨꯅ ꯅꯨꯃꯤꯠ ꯑꯗꯨ ꯆꯥꯛꯂꯦꯟ ꯑꯃꯒ ꯂꯣꯏꯅꯅ ꯌꯨꯝꯗ ꯑꯣꯏꯅ ꯁꯤꯜꯂꯤ꯫ ꯃꯗꯨꯗ ꯐꯪꯂꯤꯕ ꯈꯨꯠꯁꯨꯃꯟꯁꯤꯡ ꯑꯗꯨ ꯏꯁꯥꯒꯤ ꯑꯁꯦꯡꯕ ꯍꯨꯃꯥꯡ ꯃꯃꯜꯅꯤ꯫ ꯑꯐꯕ ꯊꯕꯛꯀꯤ ꯐꯣꯜꯗꯤ ꯐꯖꯕ ꯋꯥꯍꯩꯅ ꯃꯥꯡ ꯊꯥꯏ ꯍꯥꯏꯕꯗꯨꯅꯤ꯫ ꯂꯩꯀꯥꯏ ꯑꯗꯨꯗ ꯅꯨꯡꯁꯤꯅ ꯊꯥꯒꯠꯄ ꯋꯥꯍꯩꯅ ꯁꯣꯟꯅꯗꯨꯅ ꯂꯩꯍꯧꯔꯤꯕꯅꯤ꯫ ꯂꯩꯀꯥꯏ ꯃꯤꯌꯥꯝꯅ ꯁꯨꯝꯅ ꯁꯣꯟꯅꯩ, "ꯂꯩꯀꯥꯏꯁꯤꯗ ꯑꯇꯥꯡꯕꯅꯤꯀꯣ ꯊꯥꯅꯤꯜꯒꯤ ꯃꯄꯥ ꯃꯆꯥꯅ ꯍꯣꯠꯅꯔꯤꯕ ꯃꯌꯥꯝꯁꯦ꯫ ꯍꯦꯟꯅ ꯁꯣꯠꯊꯔꯕ ꯏꯃꯨꯡ ꯈꯟꯒꯠꯂꯒꯅꯦ, ꯃꯈꯣꯏꯒꯤ ꯐꯥꯔꯝ ꯍꯥꯎꯁꯇ ꯊꯕꯛ ꯄꯤꯔꯒ ꯁꯦꯟꯊꯣꯛ ꯂꯝꯕꯤ ꯂꯩꯍꯟꯖꯔꯤꯕ꯫ ꯃꯈꯣꯏꯅ ꯄꯤꯕꯤꯔꯤꯕ, ꯇꯧꯕꯤꯔꯤꯕ ꯂꯝꯕꯤꯁꯦ ꯑꯔꯥꯏꯕ ꯊꯕꯛꯇꯤ ꯅꯠꯇꯦ꯫ ꯅꯣꯏ ꯑꯩꯈꯣꯏꯅ ꯃꯇꯦꯡ ꯄꯥꯡꯒꯦ ꯌꯥꯎꯅ ꯄꯥꯡꯂꯕꯗ ꯅꯨꯃꯤꯠ ꯅꯤꯅꯤ ꯁꯨꯅꯅꯦ ꯂꯥꯏꯔꯕꯁꯤꯡꯒꯤ ꯃꯇꯦꯡ ꯄꯥꯡꯂꯨꯕ ꯉꯝꯕ ꯅꯠꯇꯦꯅꯦ꯫ ꯃꯗꯨꯗꯒꯤꯁꯨ ꯍꯦꯟꯗꯣꯛꯇꯅꯅꯦ, ꯂꯩꯀꯥꯏꯒꯤ ꯊꯕꯛ ꯊꯧꯔꯝꯗꯁꯨ ꯍꯦꯛꯇ ꯃꯥꯡꯖꯤꯜ ꯊꯥꯔꯒ ꯁꯤꯜ ꯂꯥꯡꯉꯤ꯫ ꯂꯩꯀꯥꯏꯁꯤꯗ ꯚꯣꯠ ꯀꯥꯔꯒ MLAꯒꯤ ꯐꯝ ꯄꯥꯏꯔꯤꯕ ꯃꯍꯥꯛ ꯐꯥꯎꯕ ꯅꯣꯡꯃꯇ ꯂꯩꯀꯥꯏꯁꯤꯗ ꯂꯥꯛꯂꯒꯅꯦ ꯑꯋꯥꯠ ꯑꯄꯥ ꯌꯦꯡꯁꯤꯟꯕꯤꯕ ꯅꯠꯇꯦꯗꯣ꯫ ꯀ꯭ꯋꯥꯇꯔꯗꯅ ꯍꯦꯟꯅ ꯅꯨꯡꯉꯥꯏꯈ꯭ꯔꯕ ꯀꯩꯅꯣ? ꯁ꯭ꯋꯥꯏꯗꯒ ꯀꯀꯤ ꯃꯅꯝ ꯅꯝꯃꯤ ꯈꯟꯕꯗꯅꯦ ꯂꯥꯛꯅꯤꯡꯗ꯭ꯔꯕ ꯃꯥꯜꯂꯤ꯫ ꯀꯨꯏꯔꯦ ꯎꯈꯤꯗꯕ ꯚꯣꯠ ꯍꯦꯛ ꯀꯥꯈꯤꯕꯗꯒꯤ꯫ ꯅꯣꯡꯖꯨ ꯄꯟꯊꯥꯗ ꯈꯣꯡꯕꯥꯟ ꯂꯨꯄꯥꯟ, ꯏꯔꯝ ꯅꯂꯥ ꯁꯦꯡꯗꯣꯛꯄ, ꯂꯝꯕꯤ ꯑꯀꯨꯠ ꯑꯇꯣꯡ ꯁꯦꯝꯒꯗꯕ, ꯂꯩꯀꯥꯏꯒꯤ ꯍꯥꯏꯕ ꯃꯀꯨꯞ ꯃꯇꯥ ꯄꯨꯝꯅꯃꯛꯇꯤ ꯂꯩꯁꯦꯝꯕꯒꯤ ꯃꯄꯥ ꯃꯆꯥꯅ ꯍꯣꯠꯅꯗꯅ ꯂꯩꯔꯦ꯫ ꯑꯁꯦꯡꯕ ꯁꯣꯁꯦꯜ ꯋꯥꯔꯀꯔ ꯍꯥꯏꯕꯗꯣ ꯃꯈꯣꯏꯁꯤꯅꯤ꯫ ꯚꯣꯠꯁꯦ ꯃꯈꯣꯏꯒꯨꯝꯕꯁꯤꯅ ꯂꯦꯞꯄꯒꯅꯦ, MLA ꯃꯟꯇ꯭ꯔꯤ ꯀꯥꯏꯗꯨ ꯑꯣꯏꯔꯒꯗꯤ ꯂꯩꯀꯥꯏꯁꯤꯗ ꯅꯠꯇꯦ, ꯂꯩꯀꯥꯏ ꯂꯩꯀꯥꯏ ꯈꯨꯗꯤꯡ ꯑꯍꯣꯡꯕ ꯁꯣꯏꯗꯅ ꯂꯥꯛꯀꯗꯧꯔꯤꯕꯅꯤ꯫ ꯃꯥꯒꯤ ꯃꯥꯒꯤ ꯃꯣꯠꯅꯤ꯫ ꯃꯆꯤ ꯃꯆꯤꯗ ꯄꯨꯟꯕ ꯃꯌꯥꯝꯒꯤꯁꯨ ꯋꯥꯔꯤ ꯑꯃ ꯍꯦꯛ ꯑꯣꯏꯔꯤ꯫ ꯃꯌꯥꯝꯒꯤ ꯄꯨꯛꯅꯤꯡ ꯄꯦꯟꯖꯅꯕ ꯃꯊꯦꯜ ꯂꯨꯀꯣꯏ ꯃꯔꯥꯡ ꯀꯥꯏꯅ ꯁꯤꯜꯂꯤ꯫ ꯃꯍꯥꯎ ꯍꯦꯟꯅ ꯈꯪꯅ ꯁꯥ ꯆꯥꯅꯤꯡꯕ ꯈꯔꯒꯤꯅ ꯁꯥ ꯁꯤꯜꯂꯤ꯫ ꯊꯣꯡꯂꯤ ꯊꯥꯛꯂꯤꯕ ꯈꯨꯗꯤꯡꯒꯤꯁꯨ ꯑꯃꯠꯇ ꯂꯩꯔꯨꯕ ꯅꯠꯇꯦ꯫ ꯑꯗꯨꯅ ꯃꯔꯥꯡ ꯀꯥꯏꯅ ꯁꯤꯟꯕ ꯂꯥꯡꯕꯗ ꯊꯣꯏꯅ ꯆꯦꯟꯊꯣꯛ ꯆꯦꯟꯁꯤꯟ ꯇꯧꯔꯨꯗ꯭ꯔꯦ꯫ ꯃꯄꯨꯅꯤ ꯍꯥꯏꯖꯕꯒꯤ ꯋꯥꯈꯛꯅꯤ꯫ ꯗꯥꯏꯇ ꯄꯨꯝꯕ ꯃꯈꯣꯏ ꯃꯌꯥꯝꯕꯨ ꯃꯄꯨꯡ ꯑꯣꯏꯅ ꯌꯦꯡꯁꯤꯜꯂꯤꯕ ꯁꯅꯥꯇꯣꯝꯕꯗ ꯑꯅꯝꯕ ꯂꯣꯏꯅ ꯁꯤꯟꯅ ꯊꯣꯛꯂꯤꯕꯅꯤ꯫ ꯂꯣꯏꯁꯤꯜꯂꯛꯄꯗ ꯃꯈꯣꯏꯁꯤꯡ ꯑꯗꯨꯒꯤ ꯈꯨꯠꯁꯨꯃꯟꯁꯨ ꯁꯅꯥꯇꯣꯝꯕꯅ ꯇꯧꯔꯒ ꯃꯁꯥ ꯃꯁꯥꯗ ꯈꯨꯠꯁꯤꯟꯅꯈꯤ꯫ ꯅꯨꯃꯤꯠ ꯂꯩꯊꯔꯛꯄ ꯌꯥꯆꯪꯂꯛꯄꯒꯤ ꯃꯇꯝꯅꯤ꯫ ꯂꯩꯁꯦꯝꯕ ꯒꯥꯔꯤ ꯃꯆꯥꯗ ꯍꯜꯂꯛꯄꯒꯤ ꯂꯝꯕꯤꯗꯨꯅꯤ꯫ ꯂꯥꯞꯇꯛꯅ ꯁꯥꯏꯀꯜ ꯑꯃꯗ ꯕꯣꯔꯥ ꯑꯃ ꯍꯥꯞꯂꯒ ꯂꯩꯁꯥꯕꯤ ꯑꯃꯅ ꯇꯧꯔꯤꯕꯗꯨ ꯀꯔꯤꯅꯣ ꯈꯟꯅ ꯒꯥꯔꯤꯗꯨ ꯇꯞꯂꯞꯅ ꯊꯧꯔꯛꯂꯤ꯫ ꯑꯇꯩ ꯑꯇꯣꯞꯄ ꯀꯅꯥ ꯑꯃ ꯂꯣꯏꯅꯔꯛꯄꯁꯨ ꯎꯗꯦ꯫ ꯁꯣꯝꯗꯁꯨ ꯃꯉꯥꯜꯒꯤ ꯃꯃꯥꯗꯨ ꯃꯇꯧ ꯍꯣꯏꯗ ꯂꯥꯛꯂꯒ ꯆꯤꯡꯂꯦꯝꯕꯤꯒ ꯃꯈꯣꯏ ꯑꯍꯨꯝ ꯋꯥꯔꯤ ꯁꯥꯟꯅꯔꯝꯃꯤ꯫ ꯃꯃꯥꯁꯨ ꯍꯥꯏꯖꯕꯒꯤ ꯋꯥꯅꯤ, ꯃꯆꯥꯒꯤ ꯄꯥꯎꯗꯨ ꯇꯝꯂꯛꯄꯗꯒꯤ ꯆꯥꯐꯝ ꯊꯛꯐꯝ ꯈꯪꯈꯤꯗꯕꯅꯤ꯫ ꯑꯍꯤꯡꯗꯨꯁꯨ ꯇꯨꯝꯊꯕ ꯌꯥꯗ ꯅꯣꯡ ꯑꯗꯨꯃꯛ ꯉꯥꯟꯈ꯭ꯔꯕꯅꯤ꯫ ꯃꯇꯧꯒ ꯈꯪꯅꯕ ꯅꯠꯇꯦ, ꯏꯆꯝ ꯆꯝꯅ ꯈꯪꯅꯕꯒꯤ ꯋꯥꯔꯤ ꯁꯥꯕꯅꯤ ꯍꯥꯏꯔꯕꯗꯨꯗꯗꯤ ꯋꯥꯈꯜꯗꯨ ꯈꯔ ꯅꯦꯅꯥ ꯇꯥꯗꯨꯅ ꯁꯣꯔ ꯍꯣꯟꯗꯣꯛꯆꯔꯛꯏ꯫ ꯏꯃꯥꯁꯦ ꯈꯔ ꯍꯦꯛ ꯅꯦꯅꯥ ꯍꯦꯛ ꯇꯥꯏ꯫ ꯀꯥꯟꯅꯗꯦ, ꯅꯄꯥꯕꯨꯡꯒ ꯇꯥꯟꯅꯔꯒꯅꯦ ꯈꯔ ꯊꯨꯅ ꯂꯨꯍꯣꯡꯕꯁꯦ ꯁꯤꯟꯗꯕ ꯌꯥꯗꯦ꯫ ꯁꯨꯝ ꯏꯆꯝ ꯆꯝꯅ ꯈꯪꯅꯕꯅꯤ ꯍꯥꯏꯔꯒꯁꯨ ꯏꯃꯧꯁꯦ ꯃꯁꯛ ꯊꯤꯕꯁꯨ ꯅꯠꯇꯦ꯫ ꯏꯃꯧ ꯑꯣꯏꯗ꯭ꯔꯤꯉꯩꯗ ꯃꯤꯅ ꯄꯨꯗꯨꯅ ꯆꯠꯈꯤꯕꯁꯦ ꯇꯝꯕ ꯉꯝꯕ ꯅꯠꯇꯦ꯫ ꯏꯆꯥꯒꯤꯗꯤ ꯑꯩꯅ ꯌꯥꯅꯕ ꯑꯗꯨꯃꯛ ꯋꯥꯔꯤ ꯁꯥꯔꯒꯦ꯫ ꯌꯨꯝꯗꯁꯨꯅꯦ ꯃꯉꯥꯜꯒꯤ ꯄꯥꯕꯨꯡꯒ ꯇꯥꯟꯅꯔꯒ ꯑꯐꯕ ꯅꯨꯃꯤꯠ ꯑꯃ ꯌꯦꯡꯂꯒ ꯊꯕꯛꯇꯨ ꯊꯨꯅ ꯄꯥꯡꯊꯣꯛꯇꯕ ꯌꯥꯗꯕꯅꯤ꯫ ꯆꯤꯡꯂꯦꯝꯕꯤꯅ, "ꯅꯨꯡꯉꯥꯏꯔꯤꯌꯦ ꯋꯥꯔꯤꯁꯦ꯫ ꯏꯅꯦꯅ ꯍꯥꯏꯒꯨꯝꯗꯅ ꯋꯥꯔꯤ ꯑꯃ ꯂꯩꯈꯥꯏ ꯇꯥꯅꯕꯅ ꯐꯅꯤ꯫ ꯗꯥ ꯃꯉꯥꯜꯗꯣ ꯅꯍꯥꯟꯈꯩꯒ ꯃꯥꯟꯅꯗꯅꯕ ꯁꯨꯏ꯫ ꯏꯅꯦꯅ ꯍꯥꯏꯃꯟꯕꯗꯒꯤ ꯋꯥꯈꯜ ꯑꯃ ꯂꯥꯛꯄꯁꯨ ꯃꯥꯜꯂꯤ꯫ ꯇꯝꯂꯤꯕ ꯄꯥꯎꯗꯣ ꯉꯔꯥꯡ ꯎꯍꯧꯕ ꯁꯣꯏꯗꯅ ꯑꯣꯏꯔꯝꯒꯗꯧꯕ ꯃꯥꯜꯂꯤ꯫" "ꯈꯪꯗ꯭ꯔꯦ, ꯈꯪꯗ꯭ꯔꯦ ꯏꯕꯦꯝꯃ, ꯒ꯭ꯌꯥꯟ ꯈꯔꯗꯤ ꯂꯥꯛꯄ ꯃꯥꯜꯂꯤ꯫ ꯉꯔꯥꯡꯗꯤ ꯏꯃꯧꯒꯤ ꯃꯔꯝꯗꯒꯅꯦ ꯋꯥ ꯈꯔꯁꯨ ꯍꯥꯏꯔꯤꯕꯅꯤ꯫ ꯑꯗꯨ ꯑꯗꯥ ꯈꯪꯗꯦꯀꯣ, ꯏꯃꯧꯁꯦ ꯑꯩꯈꯣꯏꯗ ꯊꯨꯅ ꯂꯥꯛꯅꯕ ꯍꯣꯠꯅꯗꯕ ꯌꯥꯗꯕꯅꯤ꯫" "ꯏꯃꯥ꯫" "ꯑꯍꯥꯎꯅꯦ, ꯀꯩ ꯍꯥꯏꯅꯤꯡꯒꯦ ꯏꯃꯧꯕꯣ?" "ꯀꯝꯆꯥꯅ ꯑꯩꯕꯨ ꯅꯨꯡꯁꯤꯕꯤꯌꯨ ꯍꯥꯏꯕ ꯌꯥꯈꯤꯗ꯭ꯔꯕꯅꯤ꯫ ꯏꯃꯥꯅ ꯍꯥꯏꯔꯤꯕ ꯍꯧꯗꯣꯔꯛꯂꯤꯕꯗꯣ ꯀꯝꯆꯥꯅ ꯌꯥꯗ꯭ꯔꯒꯗꯤ ꯑꯩ ꯇꯜꯂꯤꯀꯣ꯫" ꯀꯔꯤ ꯇꯧꯕꯒꯤ ꯅꯨꯡꯁꯤꯔꯣꯏꯗꯣꯏꯅꯣ? ꯎꯄꯥꯜꯗꯤꯅꯦ, ꯑꯅꯛꯄ ꯎꯔꯤꯅ ꯌꯦꯠꯄ ꯍꯧꯅꯁꯥꯅꯤ꯫ ꯍꯥꯟꯅ ꯏꯆꯥꯒ ꯏꯃꯧꯒ ꯂꯨꯍꯣꯡꯊꯣꯛꯄꯤꯔꯒ ꯅꯨꯡꯁꯤꯅꯕꯗꯨꯗꯤ ꯎꯔꯤ ꯅꯪꯅ ꯎꯄꯥꯜ ꯃꯥꯒꯤ ꯃꯅꯥꯛꯇ ꯂꯩꯔꯕ ꯃꯇꯝꯗꯨꯗꯅꯦ, ꯇꯞꯅ ꯇꯞꯅ ꯌꯦꯜꯂꯛꯄꯗ ꯏꯆꯥꯅꯨꯄꯥꯗꯣ ꯂꯦꯡ ꯑꯣꯠꯄꯒ ꯉꯝꯈꯤꯗꯕꯁꯨ ꯀꯅꯥꯅ ꯈꯪꯕ ꯄꯣꯠꯅꯣ? ꯏꯃꯥ, ꯋꯥꯍꯩꯒꯤ ꯋꯥꯅꯤꯗ, ꯇꯥꯏꯕꯪꯗꯗꯤ ꯋꯥꯅ ꯊꯣꯛꯀꯅꯤ꯫ ꯈꯝꯆꯥꯒꯤ ꯃꯇꯧꯁꯦ ꯑꯩ ꯍꯤꯔꯨꯝ ꯂꯨꯝꯗꯦ, ꯏꯃꯥꯅ ꯍꯥꯏꯔꯤꯕ ꯋꯥꯁꯦ꯫ ꯑꯗꯨꯃꯥꯏꯅ ꯋꯥꯈꯜ ꯁꯣꯟꯊꯕ ꯌꯥꯕ ꯅꯠꯇꯦꯅꯦ꯫ ꯏꯃꯥ ꯂꯩꯔꯤꯁꯤꯗꯤ꯫ ꯏꯃꯥꯅ ꯐꯅꯕ ꯂꯣꯏꯅ ꯍꯦꯛ ꯁꯤꯟꯒꯗꯧꯔꯤꯕꯅꯤ꯫ ꯏꯃꯧꯒꯤ ꯃꯥꯏ ꯈꯨꯅꯕ ꯃꯌꯥꯝ ꯃꯃꯥꯡꯗ ꯆꯣꯝꯅꯕꯅꯦ ꯏꯃꯥꯅ ꯀꯩꯁꯨ ꯇꯧꯔꯣꯏ꯫ ꯏꯃꯧꯅꯦ ꯍꯥꯏꯖꯔꯁꯨ, ꯏꯃꯧꯗꯒꯤ ꯍꯦꯟꯕ ꯏꯆꯥ ꯅꯤꯉꯣꯜꯅꯤꯅꯦ ꯅꯪꯁꯦ꯫ ꯀꯅꯥ ꯅꯠꯇꯦꯅꯦ ꯏꯕꯦꯝꯃ꯫ ꯑꯩꯁꯦ ꯏꯀꯥꯏꯕ ꯌꯥꯝꯅ ꯈꯪꯗꯕꯤ ꯍꯥꯏꯕꯗꯣ ꯇꯥꯔꯦ꯫ ꯏꯁꯥꯅ ꯌꯥꯖꯩ꯫ ꯏꯃꯥꯒꯤꯗꯃꯛꯇ ꯈꯜꯂꯒ ꯑꯩꯁꯨ ꯑꯍꯦꯟꯕ ꯑꯇꯣꯞꯄ ꯀꯅꯥ ꯑꯃ ꯏꯃꯤꯠꯁꯤꯅ ꯎꯔꯨꯗꯕꯅꯤ꯫ ꯍꯧꯖꯤꯛ ꯐꯥꯎꯕ ꯑꯩꯅ ꯈꯣꯡꯐꯝ ꯑꯁꯦ ꯍꯟꯗꯣꯛꯄ ꯉꯝꯗ꯭ꯔꯤꯕꯁꯦ ꯀꯩꯒꯤꯅꯣ? ꯍꯩ, ꯑꯗꯨꯃꯥꯏꯅ ꯍꯥꯏꯒꯅꯨꯀꯣ, ꯏꯃꯥ ꯅꯨꯡꯉꯥꯏꯇꯦ꯫ ꯁꯅꯥꯁꯨ ꯑꯩꯈꯣꯏꯅ ꯍꯥꯏꯔꯤ ꯉꯥꯡꯂꯤꯕ ꯃꯌꯥꯝꯁꯦ ꯅꯣꯡꯃ ꯅꯠꯇ꯭ꯔꯒ ꯅꯣꯡꯃꯗꯤ ꯁꯣꯏꯗꯅ ꯆꯨꯝꯃꯤ ꯂꯥꯜꯂꯤ ꯍꯥꯏꯕꯁꯦ ꯃꯥ ꯈꯪꯂꯛꯀꯗꯧꯔꯤꯕꯅꯤ꯫ ꯂꯩꯃ ꯅꯨꯡꯊꯤꯜ ꯅꯨꯃꯤꯗꯥꯡ ꯋꯥꯏꯔꯝ ꯑꯗꯨ ꯃꯤꯜꯗꯒꯤ ꯆꯦꯡ ꯇꯛꯂꯨꯔꯒ ꯍꯜꯂꯛꯄꯒꯤ ꯂꯝꯕꯤꯅꯤ꯫ ꯃꯕꯨꯡ ꯑꯇꯣꯝꯕ ꯄꯥꯔꯤꯇꯣꯟꯅ ꯐꯧ ꯕꯣꯔꯥ ꯑꯗꯨ ꯃꯤꯜ ꯐꯥꯎꯕ ꯏꯟꯕꯤꯔꯝꯂꯒ ꯊꯕꯛ ꯆꯠꯀꯅꯤ ꯍꯥꯏꯗꯅ ꯂꯣꯏꯕ ꯉꯥꯏꯔꯝꯗ ꯍꯣꯕꯦ ꯍꯣꯕꯦ ꯆꯠꯈ꯭ꯔꯕꯅꯤ꯫ ꯁꯥꯏꯀꯜꯗꯨ ꯏꯜꯂꯒ ꯆꯦꯡ ꯕꯣꯔꯥꯗꯨ ꯍꯥꯞꯂꯒ ꯂꯩꯔꯛ ꯃꯆꯥ ꯑꯗꯨꯗ ꯂꯥꯛꯄꯅꯤ꯫ ꯅꯨꯃꯤꯗꯥꯡ ꯋꯥꯏꯔꯝ ꯑꯣꯏꯕꯅ ꯑꯉꯥꯡ ꯑꯍꯜ ꯂꯝꯄꯥꯛꯂꯣꯝꯗ ꯑꯣꯏꯅ ꯁꯥꯟꯅꯗꯨꯅ ꯍꯪꯆꯤꯠ ꯂꯥꯡꯗꯨꯅ ꯂꯩꯅꯈꯤꯕ ꯇꯟꯖꯥꯅꯤ꯫ ꯃꯤꯁꯨ ꯏꯇꯥꯛ ꯇꯥꯛꯂꯦ꯫ ꯂꯩꯔꯛꯇꯨ ꯈꯔꯒ ꯍꯥꯟꯅꯗꯒꯤ ꯆꯤꯛꯄ ꯃꯐꯝ ꯑꯣꯏꯕꯒ꯫ ꯃꯣꯂꯤ ꯃꯣꯂꯤ ꯁꯥꯏꯀꯜꯗꯨ ꯑꯗꯨꯃꯛ ꯏꯜꯂꯒ ꯂꯥꯛꯄꯅꯤ꯫ ꯌꯨꯝ ꯌꯧꯒꯗꯕ ꯈꯔ ꯋꯥꯠꯂꯤꯉꯩ ꯏꯜꯂꯤꯕ ꯁꯥꯏꯀꯜ ꯑꯗꯨ ꯏꯈꯪ ꯈꯪꯍꯧꯗꯅ ꯆꯦꯟꯗꯨ ꯈꯔ ꯀꯣꯝꯕꯒ ꯃꯔꯛꯇ ꯆꯞꯇꯨꯅ ꯏꯟꯕ ꯌꯥꯈꯤꯗ꯭ꯔꯦ꯫ ꯂꯨꯋꯥꯡꯂꯩꯃ ꯃꯆꯤꯟꯗꯨ ꯈꯖꯤꯛ ꯆꯤꯛꯂꯒ ꯑꯁ ꯍꯥꯏꯅ ꯁꯣꯟꯗꯨꯅ ꯃꯉꯛꯇꯨ ꯈꯖꯤꯛ ꯅꯣꯟꯊꯔꯞ ꯁꯥꯏꯀꯜ ꯆꯦꯟ ꯑꯗꯨꯗ ꯌꯦꯡꯅꯕ ꯍꯣꯠꯅꯔꯦ꯫ ꯁꯥꯎꯔꯞ ꯇꯧꯅ ꯃꯇꯣꯝꯇꯁꯨ ꯁꯣꯜꯂꯤ꯫ "ꯑꯁ, ꯇꯧꯔꯗꯧꯅꯤ ꯇꯟꯖꯥꯁꯤꯗ꯫ ꯉꯁꯥꯏꯅ ꯈꯪꯉꯕꯅꯦ ꯑꯩꯅ꯫ ꯄꯦꯜꯂꯕꯅꯦ ꯑꯩꯗꯤ꯫ ꯁ꯭ꯇꯦꯟꯁꯤꯁꯨ ꯑꯌꯥꯕ ꯁ꯭ꯇꯦꯟ ꯅꯠꯇꯦꯕ꯫ ꯁꯤ ꯈꯪꯗꯅ ꯉꯁꯥꯏꯅ ꯑꯩꯅ ꯇꯥꯝꯆꯥꯁꯦ ꯉꯥꯛꯇꯪ ꯉꯥꯏꯔꯒ ꯍꯟꯃꯤꯟꯅꯁꯦ ꯍꯥꯏꯕꯅꯦꯕ꯫ ꯀꯩꯝꯇ ꯇꯥꯕꯤꯕ ꯅꯠꯇꯦꯕ꯫ ꯍꯧꯖꯤꯛꯇꯤ ꯐꯖꯔꯦꯕ ꯁꯦ꯫ ꯌꯨꯝꯁꯨ ꯌꯧꯗ꯭ꯔꯤ꯫ ꯀꯅꯥꯝꯇ ꯂꯥꯛꯄꯁꯨ ꯎꯗꯦ꯫ ꯀꯩꯅꯣ ꯍꯥꯏꯕꯅꯦ ꯑꯩꯅ ꯍꯧꯖꯤꯛ ꯇꯧꯗꯣꯏꯁꯤꯕꯣ? ꯐꯣꯟꯗꯨꯁꯨ ꯄꯨꯔꯛꯇꯦꯅꯦ ꯑꯩꯅ ꯇꯧꯔꯤꯁꯦ, ꯇꯟꯖꯥꯁꯤꯗꯕ꯫ ꯆꯦꯡꯁꯤꯁꯨ ꯅꯨꯃꯤꯗꯥꯡꯒꯤ ꯂꯩꯍꯧꯗ꯭ꯔꯤꯕꯅꯤ꯫ ꯄꯦꯜꯂꯦꯍꯦ ꯑꯣꯏꯕ꯫ ꯑꯁꯤ ꯍꯥꯏꯅ ꯍꯥꯏꯅ ꯂꯩꯃ ꯃꯃꯥꯏꯗꯨ ꯂꯩ ꯂꯩꯗꯅ ꯑꯀꯣꯏꯕꯗꯨ ꯍꯥꯏꯔꯞ ꯌꯦꯡꯉꯤ꯫ ꯀꯅꯥꯁꯨ ꯎꯗ꯭ꯔꯕꯗ ꯁꯥꯏꯀꯜꯗꯨ ꯃꯁꯥꯗ ꯈꯖꯤꯛ ꯉꯥꯛꯍꯜꯂꯒ ꯀꯣꯝꯂꯞ ꯇꯧꯕ ꯃꯁꯝ ꯑꯗꯨ ꯆꯦꯠꯅ ꯄꯨꯟꯁꯤꯜꯂꯤ꯫ ꯑꯗꯨꯒ ꯃꯁꯥꯗꯨ ꯈꯖꯤꯛ ꯀꯣꯟꯊꯔꯒ ꯆꯞꯂꯤꯕ ꯆꯦꯟ ꯑꯗꯨ ꯁꯦꯝꯅꯕ ꯂꯥꯛꯅꯩ꯫ ꯆꯦꯡ ꯕꯣꯔꯥꯗꯨ ꯂꯧꯊꯒꯦ ꯍꯥꯏꯔꯒꯁꯨ ꯑꯃꯨꯛ ꯍꯥꯞꯄꯤꯅꯕ ꯀꯅꯥꯝꯇ ꯂꯩꯇꯕꯅ ꯌꯥꯗ꯭ꯔꯦ꯫ ꯁꯥꯏꯀꯜꯒꯤ ꯁ꯭ꯇꯦꯟ ꯑꯗꯨꯁꯨ ꯌꯥꯔꯝꯂꯒꯗꯤ ꯉꯥꯛꯂꯧ ꯈꯖꯤꯛ ꯑꯣꯏꯔꯒꯁꯨ ꯑꯣꯏꯒꯗꯧꯕꯅꯤ꯫ ꯑꯗꯨꯕꯨ ꯎꯄꯥꯏ ꯂꯩꯇꯦ꯫ ꯃꯇꯣꯝꯇ ꯏꯁꯧ ꯇꯧꯔꯒ ꯑꯃꯨꯛꯁꯨ ꯈꯖꯤꯛ ꯄꯥꯛꯊꯔꯒ ꯁꯦꯝꯒꯦ ꯍꯣꯠꯅꯖꯔꯤ꯫ ꯆꯦꯟꯗꯨ ꯇꯥꯕ ꯈꯛ ꯑꯣꯏꯔꯒꯗꯤ ꯏꯟꯕꯗ ꯀꯩꯁꯨ ꯇꯧꯔꯣꯏꯗꯕꯅꯤ꯫ ꯑꯗꯨꯕꯨ ꯃꯔꯛꯇ ꯆꯞꯂꯒ ꯂꯩꯈꯤꯕꯅ ꯏꯟꯕ ꯌꯥꯈꯤꯗꯕꯅꯤ꯫ ꯇꯟꯖꯥ ꯑꯗꯨꯗ ꯂꯩꯃꯒꯤ ꯃꯅꯥꯛ ꯅꯛꯅ ꯕꯥꯏꯛ ꯑꯃ ꯇꯞꯂꯞ ꯊꯧꯖꯤꯜꯂꯛꯂꯒ ꯈꯥꯝꯂꯛꯏ꯫ ꯂꯩꯃ ꯅꯣꯟꯊꯔꯝꯕ ꯃꯃꯥꯏꯗꯨ ꯅꯣꯟꯈꯠꯂꯛꯂꯒ ꯅꯥꯀꯜꯗ ꯒꯥꯔꯤ ꯈꯥꯝꯈ꯭ꯔꯤꯕꯗꯨ ꯀꯅꯥꯅꯣ ꯈꯟ ꯌꯦꯡꯂꯛꯂꯝꯃꯤ꯫ ꯃꯤꯠꯌꯦꯡ ꯊꯝꯂꯝꯂꯤꯕ ꯃꯐꯝ ꯑꯗꯨ ꯁꯥꯏꯀꯜꯒꯤ ꯆꯦꯟꯗꯅꯤ꯫ ꯑꯗꯨꯕꯨ ꯌꯦꯡꯈꯠꯂꯛꯄꯗꯗꯤ ꯒꯥꯔꯤ ꯈꯥꯝꯂꯤꯕ ꯑꯗꯨꯒꯤ ꯃꯥꯏꯀꯩ ꯑꯣꯜꯂꯛꯄꯗ ꯈꯣꯡꯗꯒꯤꯅ ꯍꯧꯔꯛꯄꯗꯨꯅ ꯀꯣꯛꯇꯣꯟꯗ ꯂꯣꯏꯁꯤꯜꯂꯤ꯫ ꯁꯥꯋꯣꯡꯗ ꯁꯕꯥꯟꯗ ꯅꯨꯄꯥ ꯑꯃ ꯑꯣꯏꯕꯒꯤ ꯆꯞ ꯆꯥꯕ ꯐꯤꯕꯝꯗ ꯃꯁꯥ ꯅꯥꯟꯅ ꯆꯤꯡꯂꯦꯝꯅ ꯅꯣꯛꯂꯤꯕ ꯃꯥꯏꯊꯣꯡꯅ ꯂꯩꯇꯦꯡꯗꯨꯅ ꯅꯨꯄꯥ ꯑꯗꯨ ꯒꯥꯔꯤ ꯈꯥꯝꯂꯒ ꯃꯥꯒꯤ ꯃꯅꯥꯛꯇ ꯆꯪꯂꯛꯂꯝꯃꯤ꯫ ꯂꯨꯋꯥꯡꯂꯩꯃꯗꯤ ꯉꯛꯅ ꯅꯨꯄꯥ ꯑꯗꯨꯗ ꯌꯦꯡꯗꯨꯅ ꯂꯩ꯫ ꯅꯨꯄꯥ ꯑꯗꯨꯁꯨ ꯅꯨꯄꯤ ꯃꯉꯣꯟꯗ ꯌꯦꯡꯂꯝꯂꯒ ꯁꯥꯏꯀꯜ ꯑꯗꯨꯗ ꯑꯃꯨꯛ ꯌꯦꯡꯊꯔꯒ ꯇꯞꯅ ꯍꯥꯏꯔꯛꯂꯝꯃꯤ꯫ "ꯀꯩꯗꯧꯔꯒꯦ? ꯁꯥꯏꯀꯜ ꯌꯥꯗ꯭ꯔꯕꯣ?" ꯂꯨꯋꯥꯡꯂꯩꯃꯁꯨ ꯏꯊꯛ ꯊꯛꯀꯠꯅ, "ꯍꯥ? ꯍꯣꯏ, ꯆꯦꯟꯁꯦ ꯆꯞꯈꯤꯗꯅ ꯏꯟꯕ ꯌꯥꯗ꯭ꯔꯕ, ꯑꯗꯨꯒꯤꯅꯤ꯫" ꯅꯣꯛꯐꯦꯠ ꯑꯗꯨꯃꯛ ꯇꯧꯔꯒ ꯃꯈꯥ ꯇꯥꯔꯛꯂꯝꯃꯤ꯫ "ꯀꯃꯥꯏꯅ ꯇꯧꯔꯤꯅꯣ? ꯆꯦꯟꯒ ꯀꯣꯝꯃꯖꯥꯠꯂꯣ?" ꯑꯍꯥꯟꯕ ꯊꯦꯡꯅꯕꯅꯤ, ꯂꯩꯃ ꯈꯖꯤꯛ ꯏꯀꯥꯏꯔꯞ ꯇꯧꯔꯦ꯫ ꯍꯥꯟꯅ ꯈꯪꯅꯈꯤꯕ ꯃꯁꯛ ꯅꯠꯇꯕꯅꯤꯅ, ꯑꯗꯨꯒꯤꯁꯨ ꯃꯊꯛꯇ ꯑꯣꯏꯔꯤꯕ ꯐꯤꯕꯝ ꯑꯁꯤ ꯄꯥꯈꯪ ꯑꯃꯒ ꯂꯩꯁꯥꯕꯤ ꯑꯃꯒꯅꯤ꯫ ꯑꯃꯔꯣꯝꯗ ꯏꯀꯥꯏꯅꯤꯡꯉꯥꯏ ꯃꯔꯝꯕꯨꯗꯤ ꯂꯩꯇꯦ, ꯁꯣꯏꯗꯅ ꯍꯥꯏꯔꯛꯀꯅꯤ ꯂꯩꯃ ꯃꯥꯒꯤ ꯋꯥꯈꯜꯗꯗꯤ꯫ ꯑꯗꯨꯕꯨ ꯑꯩꯈꯣꯏꯅ ꯚꯥꯞ ꯐꯔꯨꯕꯒꯤ ꯋꯥꯈꯜꯅꯤ꯫ "ꯍꯣꯏ, ꯍꯥꯟꯅ ꯆꯀ꯭ꯔꯤ ꯈꯔ ꯊꯥꯡꯕꯅꯤ ꯃꯁꯤ ꯁꯥꯏꯀꯜꯁꯦ꯫" ꯈꯪꯍꯧꯗꯅ ꯍꯥꯏꯔꯛꯂꯤ꯫ ꯃꯈꯥ ꯇꯥꯔꯛꯂꯝꯃꯤ ꯌꯥꯝꯅ ꯈꯪꯕ ꯃꯥꯅ꯫ ꯅꯪꯒ ꯀꯅꯥꯅ ꯍꯟꯒꯦ?" ꯂꯩꯃ ꯏꯉꯛ ꯉꯛꯅ ꯃꯤꯠꯌꯦꯡꯗꯨ ꯅꯨꯄꯥ ꯑꯗꯨꯗ ꯑꯃꯨꯛ ꯊꯝꯂꯛꯂꯝꯃꯤ꯫ "ꯍꯥ? ꯀꯩꯕ?" ꯅꯨꯄꯥ ꯑꯗꯨ ꯅꯣꯛꯂꯒ ꯄꯥꯎꯈꯨꯝꯗꯨ ꯄꯤꯗꯕꯤꯗ ꯋꯥ ꯑꯃ ꯑꯣꯏꯅ ꯍꯥꯏꯔꯛꯂꯝꯃꯤ꯫ "ꯑꯩ ꯍꯥꯏꯐꯦꯠ ꯌꯦꯡꯕꯤꯔꯝꯃꯒꯦ, ꯅꯠꯇ꯭ꯔꯒꯗꯤ ꯃꯐꯝꯁꯤꯗꯒꯤ ꯅꯪ ꯃꯆꯤ ꯂꯦꯡꯗꯧ ꯃꯥꯟꯗ꯭ꯔꯦ꯫" "ꯍꯣꯏ꯫" ꯅꯤꯡꯈꯥꯡ ꯐꯝꯂꯒ ꯆꯦꯟ ꯑꯗꯨ ꯌꯦꯡꯅ ꯌꯦꯡꯅ ꯃꯈꯨꯠ ꯑꯅꯤꯗꯨꯗ ꯑꯃꯨꯛ ꯌꯦꯡꯂꯛꯏ꯫ ꯃꯅꯥꯛ ꯅꯛꯄ ꯑꯀꯣꯏꯕꯗ ꯀꯔꯤ ꯂꯩ ꯍꯥꯏꯅ ꯍꯟꯅ ꯇꯨꯅ ꯌꯦꯡꯂꯨꯗ꯭ꯔꯦ꯫ ꯃꯈꯨꯠꯇꯨꯅ ꯑꯗꯨꯃꯛ ꯆꯦꯟꯗꯨ ꯁꯦꯝꯕ ꯍꯧꯈ꯭ꯔꯦ꯫ ꯂꯩꯃ ꯃꯈꯨꯠ ꯅꯥꯝꯃꯅ ꯁꯥꯏꯀꯜꯒꯤ ꯍꯦꯟꯗꯜꯗ ꯄꯥꯏꯔꯤ, ꯅꯥꯝꯃ ꯑꯃꯅ ꯁꯕꯟꯗꯨꯗ ꯄꯥꯏꯔꯒ ꯃꯉꯛ ꯈꯖꯤꯛ ꯂꯩꯊ ꯅꯤꯡꯈꯥꯡ ꯐꯝꯂꯒ ꯆꯦꯟ ꯁꯦꯝꯂꯤꯕ ꯃꯍꯥꯛ ꯑꯗꯨꯗ ꯇꯨꯃꯤꯟ ꯌꯦꯡꯂꯤ꯫ ꯑꯃꯨꯛꯁꯨ ꯈꯜꯂꯤ, "ꯑꯩꯕꯨ ꯌꯥꯝ ꯈꯪꯕꯒꯤ ꯇꯥꯏꯞꯇ ꯁꯥꯏꯀꯜꯒꯤ ꯆꯦꯟꯁꯦ ꯆꯀ꯭ꯔꯤ ꯀꯜꯂꯦ ꯍꯥꯏꯕꯗ ꯅꯪꯒ ꯀꯅꯥꯅ ꯍꯦꯟꯅ ꯀꯟꯒꯦꯒ ꯍꯥꯏꯔꯤꯁꯤꯕꯨ ꯀꯩꯅꯣ? ꯑꯩꯒꯤ ꯆꯀ꯭ꯔꯤꯁꯦ ꯃꯥꯅ ꯀꯃꯥꯏꯅ ꯈꯪꯉꯤꯖꯥꯠꯅꯣ? ꯅꯠꯇ꯭ꯔꯒ ꯋꯥꯍꯩ ꯆꯥꯟꯅꯈꯤꯕꯒ ꯑꯣꯏꯔꯤꯖꯥꯠꯂꯣ?" ꯆꯦꯟ ꯁꯦꯝꯅ ꯁꯦꯝꯅ ꯃꯤꯠꯌꯦꯡꯅ ꯂꯩꯃꯗ ꯈꯖꯤꯛ ꯌꯦꯡꯈꯠꯂꯛꯄꯅꯤ꯫ ꯇꯨꯃꯤꯟ ꯌꯦꯡꯗꯨꯅ ꯂꯩꯁꯦꯝꯕ ꯂꯩꯃꯒꯤ ꯃꯤꯠꯌꯦꯡꯒ ꯁꯦꯀꯦꯟ ꯈꯔ ꯃꯤꯠ ꯆꯥꯟꯅꯔꯨꯏ꯫ ꯉꯥꯏꯍꯥꯛ ꯑꯗꯨ ꯋꯥ ꯉꯥꯡꯅꯗꯦ, ꯇꯨꯃꯤꯟ ꯇꯨꯃꯤꯟ ꯂꯩꯅꯩ꯫ ꯂꯩꯃ ꯏꯄꯥ ꯄꯥꯈꯠꯅ ꯌꯦꯡꯗꯕ ꯁꯥꯔꯒ ꯃꯤꯠꯌꯦꯡ ꯑꯗꯨ ꯐꯠ ꯍꯟꯗꯣꯛꯈꯤ꯫ ꯉꯥꯏꯍꯥꯛꯀꯤ ꯃꯇꯨꯡ ꯂꯩꯁꯦꯝꯕ ꯇꯞꯅ ꯍꯧꯒꯠꯂꯛꯏ꯫ "ꯍꯥꯏꯐꯦꯠ ꯏꯜꯂꯒ ꯑꯝꯇ ꯌꯥꯔꯕ ꯌꯦꯡꯉꯨ꯫" ꯂꯩꯃ ꯁꯥꯏꯀꯜꯗꯨꯗ ꯌꯦꯡꯂꯒ, "ꯍꯥ, ꯍꯣꯏ, ꯌꯥꯔꯝꯃꯅꯤꯌꯦ꯫" ꯑꯁꯤ ꯍꯥꯏꯔꯒ ꯈꯖꯤꯛ ꯏꯜꯂꯒ ꯍꯥꯏꯔꯛꯏ꯫ "ꯌꯥꯔꯦ꯫ ꯑꯩꯁꯨ ꯏꯇꯣꯝꯇ ꯁꯦꯝꯐꯝ ꯑꯃ ꯈꯪꯗꯅ ꯂꯩꯔꯝꯕꯅꯦ꯫ ꯁ꯭ꯇꯦꯟꯁꯤꯁꯨ ꯌꯥꯎꯔꯝꯗ꯭ꯔꯕ꯫ ꯏꯇꯣꯝꯇ ꯀꯃꯥꯏꯅ ꯁꯦꯝꯗꯣꯏꯅꯣꯅ ꯈꯜꯂꯝꯃꯤꯅꯦ꯫ ꯑꯗꯣ ꯃꯇꯦꯡ ꯄꯥꯡꯕꯤꯕꯒꯤꯗꯃꯛꯇ thank you." "Thank ꯌꯨꯒ ꯌꯥꯔꯦꯗ꯫ ꯍꯥꯏꯗꯤ thank ꯌꯨꯗꯨꯒꯤ ꯔꯤꯄ꯭ꯂꯥꯏꯗꯣ ꯑꯩꯉꯣꯟꯗ ꯌꯥꯝꯅ ꯎꯏꯍꯨꯏꯅꯕꯒꯤ ꯇꯥꯏꯞꯇ ꯇꯧꯏ꯫ ꯑꯗꯣ ꯑꯩꯁꯨ ꯂꯥꯞꯅ ꯁꯥꯏꯀꯜꯗꯨꯒ ꯃꯨꯛꯅꯔꯤꯕꯗꯣ ꯎꯕ꯫ ꯀꯩꯅꯣ ꯈꯟꯅ ꯌꯦꯡꯒꯦꯅ ꯆꯪꯉꯛꯄꯅꯤ꯫ ꯃꯄꯥ ꯆꯥꯅꯅ ꯌꯥꯗꯕ ꯑꯣꯏꯔꯝꯃꯦ ꯇꯧꯏꯁꯦ꯫" "ꯃꯇꯦꯡ ꯄꯥꯡꯕꯤꯕꯒꯤ ꯌꯥꯝ ꯅꯨꯡꯉꯥꯏꯖꯔꯦ꯫ ꯑꯗꯣ ꯗꯗꯥꯒꯤ ꯈꯨꯠꯇꯨꯁꯨ ꯂꯣꯏꯅ ꯃꯣꯠꯂꯦ ꯇꯧꯏꯁꯦ꯫" "ꯍꯥ? ꯈꯨꯠꯁꯤꯔꯣ? ꯌꯥꯔꯅꯤ, ꯃꯣꯠꯆꯁꯅꯨ꯫" "ꯍꯣꯏ, ꯑꯗꯨꯗꯤ ꯅꯨꯃꯤꯠꯁꯨ ꯇꯥꯁꯤꯜꯂꯛꯏ꯫ ꯑꯩꯁꯨ ꯆꯠꯅꯕ ꯇꯧꯔꯒꯦꯀꯣ꯫" ꯑꯁꯤ ꯍꯥꯏꯔꯒ ꯁꯥꯏꯀꯜ ꯏꯟꯕ ꯍꯧꯈ꯭ꯔꯦ꯫ ꯅꯨꯄꯥꯗꯨꯁꯨ ꯅꯣꯛꯐꯦꯠ ꯇꯧꯔꯒ ꯃꯈꯨꯠ ꯑꯅꯤꯗꯨ ꯊꯥꯡꯒꯠꯂꯒ ꯌꯦꯡꯖꯩ꯫ ꯑꯗꯨꯒ ꯃꯥꯒꯤ ꯈꯥꯝꯂꯒ ꯊꯝꯂꯤꯕ ꯒꯥꯔꯤ ꯃꯅꯥꯛꯇ ꯆꯪꯁꯤꯜꯂꯛꯏ꯫ ꯒꯥꯔꯤꯗꯨ ꯁ꯭ꯇꯥꯔꯠ ꯇꯧꯔꯒ ꯍꯧꯔꯞꯅ ꯂꯩꯃ ꯇꯥꯅꯕ ꯍꯥꯏꯔꯛꯂꯝꯃꯤ꯫ ꯗꯗꯥꯒ ꯅꯠꯇꯦꯀꯣ, ꯃꯊꯪ ꯊꯦꯡꯅꯕꯗꯗꯤ ꯇꯥꯃꯣꯌꯥꯏ ꯑꯣꯏꯅ ꯀꯧꯔꯣ꯫ ꯐꯖꯅ ꯏꯜꯂꯨꯀꯣ ꯌꯨꯝ ꯌꯧꯅꯕ꯫ ꯐꯖꯅ ꯆꯠꯂꯣ꯫ ꯑꯩꯁꯨ ꯆꯠꯂꯦꯀꯣ꯫" ꯆꯠꯂꯝꯕꯗꯨ ꯆꯞ ꯂꯦꯞꯄꯤ, ꯍꯜꯂꯒ ꯑꯃꯨꯛ ꯌꯦꯡꯂꯛꯂꯝꯃꯤ꯫ ꯑꯗꯨꯕꯨ ꯅꯨꯄꯥ ꯑꯗꯨꯗꯤ ꯒꯥꯔꯤꯗꯨ ꯊꯧꯔꯒ ꯑꯗꯨꯃꯛ ꯍꯟꯅ ꯌꯦꯡꯂꯝꯗꯅ ꯆꯠꯈ꯭ꯔꯦ꯫ ꯂꯩꯃꯁꯨ ꯋꯥꯈꯜꯗ ꯈꯜꯂꯦ, "ꯀꯩꯑꯕ? ꯇꯥꯃꯣꯌꯥꯏ ꯀꯧꯑꯕ? ꯑꯗꯨꯗꯤ ꯍꯧꯖꯤꯛꯀꯤꯗꯣ ꯑꯍꯤꯡꯕꯤꯅ ꯂꯤꯕꯗ ꯂꯩꯁꯦꯝꯕ ꯍꯥꯏꯕꯗꯣ ꯑꯣꯏꯗꯣꯏꯖꯥꯠꯂꯣ? ꯉꯁꯤꯅ ꯑꯍꯥꯟꯕꯅꯤ ꯑꯩꯅ ꯃꯥ ꯃꯁꯛ ꯎꯕꯗꯤ꯫ ꯑꯩꯒꯤ ꯃꯔꯝꯗꯁꯨ ꯈꯪꯅ ꯋꯥꯔꯤ ꯇꯧꯔꯤꯕꯁꯦ ꯑꯍꯤꯡꯕꯤꯅꯒ ꯑꯩꯒꯤ ꯋꯥꯔꯤ ꯁꯥꯔꯖꯥꯠꯂꯣ? ꯁꯥꯔꯝꯃꯣꯏꯗ꯫ ꯑꯩꯁꯨ ꯋꯥꯈꯜ ꯈꯟꯕ ꯍꯦꯟꯃꯟꯕ ꯍꯥꯏꯕꯗꯣ ꯑꯣꯏꯗꯣꯏꯔꯥ?" ꯑꯁꯨꯝ ꯈꯟꯅ ꯈꯟꯅ ꯁꯥꯏꯀꯜ ꯏꯟꯗꯨꯅ ꯃꯌꯨꯝꯂꯣꯝꯗ ꯂꯥꯛꯏ꯫ ꯂꯩꯃꯅ ꯈꯟꯈꯤꯕ ꯃꯤꯁꯛꯇꯨꯃꯛ ꯂꯩꯁꯦꯝꯕꯅꯤ꯫ ꯁꯥꯏꯀꯜ ꯆꯦꯟ ꯁꯦꯝꯂꯝꯂꯤꯕ ꯃꯁꯛ ꯑꯗꯨ ꯀꯅꯥ ꯑꯃꯅ ꯎꯔꯕꯗꯤ ꯃꯤꯡꯊꯣꯜ ꯑꯃꯁꯨ ꯄꯤꯕꯤꯈ꯭ꯔꯅꯤ, ꯑꯉꯥꯎꯕꯅꯤ ꯍꯥꯏꯅ꯫ ꯂꯣꯟꯅ ꯁꯦꯟꯅꯔꯤꯕꯅꯤ ꯍꯥꯏꯕꯗꯤ ꯈꯪꯗ, ꯉꯥꯎꯔꯦ ꯁꯣꯏꯗꯅ ꯍꯥꯏꯕꯤꯔꯤꯕꯅꯤ꯫ ꯃꯪꯂꯥꯟꯃꯛꯇꯤ ꯑꯣꯏꯍꯟꯒꯨꯝꯁꯤꯀꯣ ꯁꯥꯒꯠꯂꯤꯕ ꯋꯥꯈꯜꯁꯨ꯫ ꯊꯥꯕꯨꯡ ꯃꯁꯤꯡ ꯌꯥꯝꯈ꯭ꯔꯦ꯫ ꯂꯣꯟꯅ ꯇꯨꯃꯤꯟ ꯇꯥꯊꯣꯛꯇ ꯁꯦꯟꯅꯖꯕꯗꯨ ꯄꯦꯟꯗ꯭ꯔꯕ ꯃꯥꯜꯂꯤ꯫ ꯁꯥꯐꯣꯡꯂꯒ ꯃꯃꯥꯡꯗ ꯂꯦꯞꯇꯨꯅ ꯃꯥꯕꯨ ꯁꯦꯟꯅꯔꯒꯦ ꯈꯟ ꯃꯤꯠꯃꯥꯡꯗ ꯂꯦꯞꯇꯨꯅ ꯐꯣꯡꯕ ꯍꯧꯔꯛꯂꯤꯕꯅꯤ꯫ ꯅꯨꯄꯤ ꯃꯥꯗꯤ ꯀꯔꯤ ꯐꯥꯎꯔꯝꯒꯅꯤ? ꯈꯪꯂꯝꯒꯗ꯭ꯔꯥ ꯃꯥꯕꯨ? ꯂꯧꯈꯤꯕꯅꯤ ꯃꯁꯨꯝꯂꯥꯝꯒꯤꯗꯃꯛ ꯁꯛꯂꯣꯟꯁꯨ ꯍꯨꯔꯥꯟꯕ ꯑꯃꯒꯤ꯫ ꯌꯨꯝ ꯌꯧꯔꯛꯇꯨꯅ ꯂꯩꯃ ꯄ꯭ꯔꯞ ꯄ꯭ꯔꯞ ꯆꯦꯡ ꯕꯣꯔꯥ ꯑꯗꯨ ꯊꯥꯡꯊꯔꯒ ꯁꯥꯏꯀꯜꯗꯨ ꯃꯐꯝ ꯆꯥꯅ ꯏꯟꯁꯤꯜꯂꯝꯂꯒ ꯃꯥꯡꯒꯣꯜꯗ ꯀꯥꯔꯛꯏ꯫ ꯃꯄꯥꯕꯨꯡꯁꯨ ꯃꯥꯡꯒꯣꯜꯗ ꯊꯨꯝꯃꯣꯛ ꯄꯣꯂꯥꯡ, ꯂꯤꯈꯥꯏꯒꯤ ꯁꯪꯕꯥꯏꯒꯤ ꯁꯥꯗꯨꯅ ꯂꯣꯏꯔꯕꯁꯤꯡ ꯑꯗꯨ ꯑꯁꯣꯏꯕ ꯑꯋꯥꯠꯄ ꯀꯔꯤ ꯀꯔꯤ ꯌꯥꯎꯔꯤ ꯌꯦꯡꯗꯨꯅ ꯃꯁꯤꯡ ꯊꯤꯔꯒ ꯂꯩꯔꯝꯃꯤ꯫ ꯃꯆꯥꯅꯨꯄꯤꯗ ꯍꯟꯅ ꯌꯦꯡꯂꯛꯇꯦ꯫ ꯂꯩꯃ ꯏꯃꯨꯡ ꯆꯪꯒꯦ ꯍꯥꯏꯗꯨꯅ ꯃꯥꯡꯒꯣꯜꯗ ꯃꯈꯣꯡ ꯊꯥꯡꯒꯠꯂꯛꯄꯅꯤ꯫ ꯆꯞ ꯂꯦꯞꯂꯒ ꯀꯣꯟꯊꯣꯡꯂꯣꯝꯗ ꯃꯉꯛꯇꯨ ꯈꯖꯤꯛ ꯆꯦꯞꯊꯔꯞ ꯌꯦꯡꯂꯨꯏ꯫ ꯑꯃꯨꯛꯁꯨ ꯃꯈꯨꯠꯅ ꯃꯀꯣꯛꯇ ꯐꯠ ꯊꯥꯊꯔꯒ ꯃꯆꯤꯟꯗꯁꯨ ꯇꯞꯂꯞ ꯑꯃꯨꯛ ꯁꯣꯜꯂꯤ꯫ "ꯑꯁ, ꯉꯥꯎꯔꯦꯗꯅ ꯑꯩꯗꯤ꯫ ꯀꯩꯅꯣ ꯑꯩꯅ ꯇꯧꯔꯤꯁꯤꯕꯣ? ꯁꯣꯅꯣ ꯆꯨꯔꯝꯗꯥꯏꯒꯤ ꯐꯣꯅꯣ ꯑꯃ ꯍꯥꯞꯆꯤꯟꯕꯤꯔꯕ ꯀꯩꯅꯣ? ꯒ꯭ꯌꯥꯟ ꯃꯦꯟ ꯑꯃ ꯇꯥꯗꯕ ꯋꯥꯈꯜ ꯑꯃ ꯈꯜꯍꯜꯂꯤ꯫" ꯑꯁꯤ ꯍꯥꯏꯔꯝꯂꯒ ꯐꯃꯨꯡꯗ ꯆꯪꯈ꯭ꯔꯒ ꯌꯥꯡꯀꯣꯛꯀ ꯊꯨꯝꯃꯣꯛ ꯃꯆꯥ ꯑꯃꯒ ꯄꯥꯏꯔꯒ ꯊꯣꯛꯂꯛꯂꯒ ꯆꯦꯡꯗꯨ ꯈꯩꯅꯕ ꯍꯣꯠꯅꯈ꯭ꯔꯦ꯫ ꯃꯄꯥꯁꯨ ꯇꯧꯔꯝꯂꯤꯕ ꯊꯕꯛꯇꯨ ꯂꯦꯞꯂꯒ ꯃꯆꯥꯗ ꯌꯦꯡꯂꯒ, "ꯍꯩ, ꯅꯨꯃꯤꯗꯥꯡ ꯀꯔꯤ ꯏꯟꯖꯥꯡ ꯊꯣꯡꯗꯧꯔꯤꯒꯦꯅꯦ ꯏꯆꯥꯕꯣ?" ꯂꯩꯃꯁꯨ ꯆꯦꯡꯗꯨ ꯈꯩꯅ ꯈꯩꯅ, ꯍꯪꯒꯥꯝ ꯃꯜꯂꯒ ꯂꯩꯔꯕꯅꯤ, ꯍꯪꯒꯥꯝ ꯊꯣꯡꯉꯁꯤ, ꯕꯕꯥꯅ ꯄꯥꯝꯖꯕꯗꯣ꯫" ꯃꯄꯥꯗꯨ ꯐꯝꯂꯝꯕꯗꯒꯤ ꯍꯧꯒꯠꯂꯛꯂꯒ ꯃꯈ꯭ꯋꯥꯡꯗꯨ ꯇꯤꯡꯊꯣꯛꯂꯒ ꯍꯥꯏꯔꯛꯂꯝꯃꯤ, "ꯃꯝꯁꯤꯜꯂꯛꯇ꯭ꯔꯤꯉꯩꯁꯤꯗ ꯃꯅꯤꯡꯒꯤ ꯄꯨꯈ꯭ꯔꯤꯗꯣ ꯏꯄꯥ ꯏꯟ ꯊꯥꯒꯦ, ꯉꯥ ꯃꯆꯥ ꯑꯃ ꯍꯥꯞꯂꯒ ꯍꯥꯎꯅ ꯊꯣꯡꯉꯨ꯫" ꯂꯩꯃ ꯃꯄꯥꯗ ꯌꯦꯡꯂꯛꯂꯒ, "ꯑꯍꯥꯎꯕꯒ ꯑꯃꯨꯛ ꯆꯥꯅꯤꯡꯉꯩꯔꯣ? ꯂꯧ ꯄꯨꯜꯂꯒꯗ꯭ꯔꯣ ꯕꯕꯥ?" "ꯍꯣꯏꯅꯦ, ꯈꯪꯗꯦ ꯈꯪꯗꯦ, ꯏꯄꯥ ꯂꯥꯏꯕꯛ ꯌꯦꯡꯉꯨꯔꯒꯦꯀꯣ꯫" "ꯍꯣꯏ ꯍꯣꯏ, ꯍꯥꯎꯅꯕ ꯊꯣꯡꯕꯗꯨꯅ ꯑꯩꯒꯤ, ꯑꯍꯥꯎꯕ ꯄꯨꯁꯤꯜꯂꯛꯄ, ꯄꯤꯁꯤꯜꯂꯛꯄꯗꯨꯅ ꯅꯣꯏꯒꯤ ꯁꯔꯨꯛꯅꯤ꯫" ꯃꯄꯥꯁꯨ ꯅꯣꯛꯂꯒ ꯌꯦꯅꯈꯥꯔꯣꯝꯗ ꯕꯥꯜꯇꯤꯟ ꯃꯆꯥ ꯑꯃ ꯄꯥꯏꯔꯒ ꯆꯠꯈ꯭ꯔꯦ꯫ ꯂꯩꯃꯁꯨ ꯆꯦꯡꯗꯨ ꯌꯥꯆꯪꯂꯛꯄꯗꯨꯗ ꯈꯔ ꯈꯩꯔꯒ ꯂꯣꯏꯁꯤꯟꯈ꯭ꯔꯦ꯫ ꯌꯥꯆꯪꯉꯛꯄꯒꯤ ꯙꯨꯞ ꯊꯥꯎꯃꯩ ꯊꯥꯅꯕ ꯑꯃꯨꯛ ꯍꯣꯠꯅꯔꯤ꯫ ꯅꯨꯃꯤꯗꯥꯡꯒꯤ ꯆꯥꯛ ꯏꯁꯤꯡ ꯇꯣꯛꯂꯒ ꯂꯩꯃ ꯑꯌꯤꯡꯕꯤꯗ ꯀꯣꯜ ꯇꯧꯔꯒ ꯅꯨꯡꯊꯤꯜ ꯊꯦꯡꯅꯔꯛꯈꯤꯕꯒꯤ ꯋꯥꯔꯤꯗꯨ ꯂꯤꯔꯒ ꯈꯪꯍꯜꯂꯤ꯫ ꯑꯌꯤꯡꯕꯤꯁꯨ ꯑꯌꯤꯡꯕꯤꯅꯤ, ꯃꯇꯥꯡ ꯆꯥꯔꯤꯉꯩꯗ ꯂꯦꯝꯅ ꯃꯥꯡꯍꯟꯗꯦ, ꯑꯃ ꯅꯠꯇ꯭ꯔꯒ ꯑꯃꯅ ꯍꯦꯛꯇ ꯆꯥꯟꯅꯅ ꯍꯥꯏꯖꯤꯜꯂꯛꯂꯝꯃꯤ꯫ "ꯃꯤ ꯎꯗ꯭ꯔꯤꯉꯩꯗ ꯍꯦꯔꯣ ꯍꯦꯔꯣꯏꯟ ꯁꯥꯔꯤꯕ, ꯍꯥ? ꯋꯥꯔꯤ ꯂꯤꯔꯛꯄꯗꯅꯦ, ꯃꯤꯠꯇ ꯎꯕ ꯀꯥꯟꯗ ꯑꯦꯜꯕꯝꯒꯤ ꯍꯦꯔꯣ ꯍꯦꯔꯣꯏꯟ ꯑꯣꯏꯅ ꯎꯕꯩ ꯋꯥꯅꯤꯗ꯫ ꯑꯗꯨꯁꯨ ꯑꯍꯥꯟꯕ ꯊꯦꯡꯅꯕꯒꯤ, ꯍꯥꯏꯗꯤ ꯁꯛꯀ ꯈꯪꯅꯗ꯭ꯔꯤꯉꯩꯒꯤ ꯃꯇꯥꯡꯗꯣ꯫ ꯑꯗꯨꯗ ꯅꯪꯅ ꯁꯥꯏꯀꯜꯗꯨꯃꯒ ꯂꯦꯞꯄꯒ ꯆꯦꯟ ꯁꯦꯝꯂꯤꯕꯅꯤ꯫ ꯍꯤꯔꯣꯗꯨꯅ ꯀꯤꯔꯨ ꯀꯤꯔꯨ ꯅꯣꯛꯐꯦꯠ ꯅꯣꯛꯐꯦꯠ ꯌꯦꯡꯕꯒꯤ ꯃꯇꯥꯡꯒ꯫ ꯑꯗꯣ ꯅꯪꯉꯣꯟꯗ ꯌꯦꯡꯗꯤ ꯁꯣꯏꯅ ꯌꯦꯡꯉꯝꯒꯅꯤꯗ꯫ ꯌꯦꯡꯉꯤ ꯌꯦꯡꯗꯦ ꯍꯥꯏꯌꯨꯅꯦ꯫" "ꯀꯗꯥꯏꯗꯩ ꯄꯨꯁꯤꯜꯂꯛꯏ ꯋꯥꯔꯤꯅꯣꯗꯨꯅ ꯑꯃꯨꯛ? ꯅꯪ ꯁꯤꯗꯤꯕ?" "ꯍꯥꯏꯌꯨꯗ ꯅꯨꯄꯤ, ꯌꯦꯡꯉꯤ ꯌꯦꯡꯗꯦꯗꯣ꯫" "ꯌꯦꯡꯕꯨꯗꯤ ꯌꯦꯡꯉꯤ, ꯑꯗꯨ ꯀꯩꯗꯧꯔꯒꯦ?" "ꯁꯕꯥꯁ! ꯑꯩꯅ ꯃꯤꯠꯇ ꯎꯔꯤꯁꯦ ꯑꯗꯨꯃꯛꯅꯦꯃꯤ꯫ ꯑꯩꯅ ꯍꯥꯏꯗ꯭ꯔꯣ, ꯑꯦꯜꯕꯝꯒꯤ ꯍꯦꯔꯣ ꯍꯦꯔꯣꯏꯟꯅꯤꯅ?" "ꯇꯥꯅꯤꯡꯗꯦ, ꯆꯠꯂꯣ꯫ ꯃꯤꯅ ꯆꯦꯟ ꯁꯦꯝꯂꯒ ꯑꯩꯅ ꯁꯦꯝꯂꯤꯕꯗꯨꯗ ꯌꯦꯡꯗ꯭ꯔꯒ ꯃꯤꯠ ꯇꯥꯡꯕꯒꯤ ꯇꯥꯏꯞꯇ ꯃꯊꯛꯇ ꯃꯤꯠꯀꯁꯦ ꯉꯣꯔꯣꯡ ꯉꯣꯔꯣꯡ ꯑꯣꯜꯂꯒ ꯌꯦꯡꯉ ꯂꯩꯌꯨ ꯍꯥꯏꯔꯣ? ꯃꯤꯔꯣꯜ ꯊꯨꯡꯗꯕꯤꯒꯤ ꯇꯥꯏꯞꯇ?" "ꯑꯣ, ꯃꯤꯔꯣꯜ ꯊꯨꯡꯉꯦ ꯀꯥꯏꯅꯒ ꯂꯩꯖꯔꯤꯕꯅꯦ ꯅꯪꯁꯦ꯫ ꯑꯩꯗꯤ ꯃꯤꯃꯥꯟꯅꯗ꯭ꯔꯦꯅ ꯈꯜꯂꯨꯔꯕꯅꯤ꯫ ꯑꯗꯨꯒꯗꯤ ꯒ꯭ꯌꯥꯟ ꯊꯤꯟ ꯇꯥ ꯂꯩꯔꯝꯃꯤꯅꯦ ꯅꯪꯗꯤ꯫ ꯀꯔꯦꯝꯅꯩꯗꯣ ꯈꯪꯉꯦ ꯑꯩꯁꯨ꯫ ꯃꯤꯔꯣꯜ ꯇꯥꯗꯅ ꯎꯏꯔꯥ? ꯑꯩꯁꯦ ꯒ꯭ꯌꯥꯟ ꯃꯦꯟ ꯑꯝꯇ ꯇꯥꯗ꯭ꯔꯕꯅꯤ꯫ ꯅꯠꯇꯦ, ꯂꯣꯏꯅ ꯁꯨꯔꯦ꯫ ꯋꯥꯈꯜꯒꯤ ꯂꯥꯟꯗ ꯏꯇꯣꯝꯇ ꯂꯥꯟꯊꯦꯡꯅꯅꯕ ꯍꯣꯠꯅꯕꯗꯅꯦ, ꯄ꯭ꯔꯤꯊꯤꯕꯤ ꯄꯨꯝꯕꯒꯤ ꯃꯊꯥꯗꯨꯅꯤ ꯑꯩꯒꯤ ꯀꯣꯛꯇ ꯂꯣꯏꯅ ꯄꯨꯗꯨꯅ ꯂꯩꯈꯤꯕꯗꯣ꯫ ꯑꯩꯅ ꯑꯃꯨꯛ ꯋꯥꯔꯤꯁꯦ ꯍꯦꯟꯖꯤꯜꯂꯨꯗꯅ ꯀꯥꯎꯅꯕ ꯍꯣꯠꯅꯖꯔꯤꯕ ꯋꯥꯔꯤꯁꯦ ꯑꯃꯨꯛ ꯆꯤꯡꯊꯣꯔꯛꯏꯅꯦ ꯇꯧꯔꯤꯁꯦ꯫ ꯁꯤꯗꯅꯤ ꯍꯦꯃꯟ ꯁꯤꯡꯃꯜꯂꯁꯨ ꯃꯁꯤꯡ ꯊꯣꯛꯑꯦꯅ ꯍꯥꯏꯗꯣ, ꯍꯩꯄꯥ ꯌꯥꯝ ꯁꯥꯏꯌꯦꯕ ꯑꯩꯁꯦ꯫ ꯑꯗꯣ ꯅꯪ ꯗꯥ ꯂꯩꯁꯦꯝꯕ ꯍꯥꯏꯕꯗꯣ ꯃꯁꯛ ꯈꯪꯕ꯭ꯔꯣ? ꯈꯪꯗꯦ ꯑꯩꯁꯨ꯫ ꯃꯁꯛ ꯌꯦꯡꯒꯦ ꯍꯥꯏꯔꯁꯨ ꯗꯥ ꯁꯅꯥꯇꯣꯝꯕꯅ ꯐꯣꯇꯣ ꯑꯣꯏꯅ ꯌꯦꯡꯕꯩ ꯃꯍꯨꯠꯇ ꯅꯣꯡꯃ ꯁꯛ ꯈꯪꯅꯁꯦꯅ ꯍꯥꯏꯔꯦ꯫ ꯗꯥ ꯁꯅꯥꯇꯣꯝꯕꯅ ꯇꯧꯔꯤꯕ ꯈꯨꯗꯤꯡꯁꯦ ꯅꯪꯕꯨ ꯄꯥꯝꯕꯒꯤꯔꯅ ꯈꯜꯂꯨꯕꯅꯤ꯫ ꯂꯥꯁꯇꯗꯤ ꯍꯤꯔꯣꯒꯤ ꯃꯅꯤꯡꯗ ꯂꯩꯕ ꯕꯣꯗꯤꯒꯥꯔꯗꯇ ꯑꯣꯏ ꯂꯩꯔꯝꯃꯤ꯫ ꯋꯥꯔꯤꯒꯤ ꯋꯥꯅꯤꯗ꯫ ꯑꯗꯣ ꯍꯤꯔꯣꯒꯤꯗꯃꯛꯇ ꯁꯤꯕ ꯀꯤꯗꯕ ꯑꯆꯥꯟꯕ ꯃꯔꯨꯞ ꯍꯥꯏꯕꯗꯣ ꯑꯗꯨꯅꯤ ꯑꯣꯏꯔꯝꯃꯤꯁꯦ꯫ ꯑꯩꯗꯤ ꯃꯗꯨꯒꯨꯝꯕꯗꯣ ꯌꯦꯡꯁꯤꯜꯂꯨꯗꯕꯅꯤꯅ ꯀꯩꯝꯇ ꯎꯗꯦ꯫ ꯈꯟꯖꯤꯜꯂꯨꯗꯕꯅ ꯀꯅꯥꯅ ꯀꯩꯗꯧꯔꯤ ꯀꯩꯝꯇ ꯍꯦꯛ ꯈꯪꯗꯦ꯫ ꯍꯣ, ꯍꯧꯖꯤꯛꯀꯤ ꯃꯇꯝꯗꯗꯤꯅꯦ, ꯌꯥꯕꯨ ꯌꯥꯔꯗꯤ ꯅꯪꯒꯤ ꯅꯃꯤꯠꯇꯣ ꯀꯣꯠꯊꯣꯛꯑꯒ ꯑꯩꯉꯣꯟꯗ ꯄꯥꯜꯂꯒꯦ ꯍꯥꯏꯕ ꯃꯇꯝꯅꯤ꯫ ꯑꯗꯨꯅ ꯃꯤꯠ ꯅꯥꯁꯦ ꯈꯔ ꯁꯤꯡꯕ ꯑꯃ ꯃꯊꯧ ꯇꯥꯏ꯫ ꯆꯨꯝꯅ ꯆꯨꯝꯅ ꯁꯨꯃꯥꯏꯅ ꯂꯥꯜꯍꯟꯕꯒꯤ ꯃꯇꯥꯡꯁꯦ ꯇꯣꯛꯁꯦ꯫ ꯀꯩꯗꯧꯅꯔꯨꯅꯦ? ꯊꯥꯏꯅꯒꯨꯝ ꯋꯥꯈꯜ ꯄꯨꯛꯅꯤꯡ ꯂꯦꯞꯈꯤꯕ ꯑꯃꯗ ꯎꯆꯨꯛ ꯌꯨꯝꯅ ꯂꯩꯗꯣꯏ ꯁꯔꯨꯛꯄꯨꯗꯤꯅꯦ, ꯃꯤꯠ ꯂꯩꯀꯥꯏ ꯈꯔ ꯀꯣꯏꯁꯦ꯫ ꯍꯣꯏ, ꯊꯃꯣꯏ ꯁꯦꯡꯕ ꯀꯅꯥꯒꯨꯝꯕ ꯑꯃꯒꯤꯗꯃꯛꯇ ꯑꯣꯏꯔꯒꯗꯤ ꯅꯣꯡꯖꯨ ꯅꯨꯡꯁꯥ ꯀꯨꯝꯕꯤ ꯀꯥꯂꯦꯟ ꯅꯥꯏꯗꯅ ꯂꯦꯞꯄꯁꯨ ꯀꯔꯤꯁꯨ ꯍꯥꯏꯕꯤꯕ ꯅꯠꯇꯦꯗ꯫ ꯃꯈꯜ ꯀꯌꯥꯒꯤ ꯃꯆꯨꯅ ꯂꯩꯇꯦꯡꯂꯤꯕ ꯁꯪꯁꯥꯔꯒꯤ ꯐꯖꯕꯁꯦ ꯀꯣꯏꯅ ꯆꯠꯂꯒ ꯑꯃꯨꯛꯇ ꯌꯦꯡꯃꯤꯟꯅꯔꯨꯁꯦ꯫ ꯑꯗꯨꯗ ꯅꯪꯁꯨ ꯂꯣꯏꯅ ꯊꯦꯡꯅꯔꯛꯀꯅꯤ, ꯂꯣꯏꯅ ꯎꯔꯛꯀꯅꯤ, ꯑꯍꯦꯟꯕ ꯋꯥꯠꯄ ꯈꯨꯗꯤꯡꯃꯛ꯫ ꯑꯗꯨꯅ ꯅꯥꯛ ꯌꯦꯠ ꯇꯨꯡ ꯃꯥꯡ ꯀꯅꯥꯅ ꯀꯩꯗꯧꯕ ꯀꯩꯗꯧꯔꯤ ꯍꯥꯏꯕꯗꯣ ꯂꯣꯏꯅ ꯌꯦꯡꯕ ꯃꯊꯧ ꯇꯥꯔꯤꯅꯤ꯫ ꯑꯁ, ꯁꯥꯟꯅꯔꯝꯕ ꯋꯥꯔꯤꯁꯦ ꯑꯥ ꯑꯃꯨꯛ ꯌꯧꯈ꯭ꯔꯦ꯫ ꯍꯣ, ꯀꯣꯏꯅ ꯆꯠꯂꯗꯤ ꯌꯧꯕ ꯇꯥꯕꯅꯤ, ꯉꯥꯎꯔꯛꯀꯅꯨꯀꯣ꯫ ꯑꯗꯣ ꯅꯪ ꯗꯥ ꯂꯩꯁꯦꯝꯕꯗꯣ ꯎꯅꯅꯤꯡꯕ ꯐꯥꯎꯗꯕ꯭ꯔꯣ? ꯅꯪꯅ ꯂꯤꯔꯤ ꯋꯥꯔꯤꯗꯣ ꯑꯩ ꯆꯤꯡꯅꯕ ꯑꯃꯗꯤ ꯐꯥꯎꯔꯤꯅꯤ, ꯗꯥ ꯂꯩꯁꯦꯝꯕ ꯁꯣꯏꯗꯅ ꯑꯣꯏꯔꯝꯒꯅꯤꯅ꯫ ꯑꯣꯏꯒꯦ ꯑꯣꯏꯖꯁꯅꯨ, ꯑꯩ ꯀꯩꯝꯇ ꯈꯪꯗꯦ꯫ ꯑꯌꯤꯡꯕꯤ, ꯑꯩ ꯐꯣꯟ ꯊꯝꯃꯒꯦ, ꯑꯩ ꯇꯨꯝꯅꯕ ꯇꯧꯔꯒꯦꯀꯣ꯫ ꯉꯥꯏꯈꯣ, ꯀꯩꯅꯣꯅꯦ? ꯅꯠꯇꯦ, ꯏꯀꯥꯏꯔꯤꯔꯕ? ꯈꯪꯉꯥꯡꯒ ꯍꯥꯏꯖꯤꯜꯂꯛꯄꯁꯤꯗ, ꯍꯥ? ꯌꯥꯝ ꯉꯜꯂꯤꯌꯦ꯫ ꯂꯩꯃ ꯀꯔꯤ ꯈꯨꯝꯗꯣꯏꯅꯣ ꯈꯨꯝꯐꯝ ꯈꯪꯗꯕꯒꯤ ꯑꯩ ꯊꯝꯃꯦ꯫ ꯅꯪ ꯉꯥꯡꯍꯧꯔꯣꯀꯣ ꯍꯥꯏꯗꯨꯅ ꯐꯣꯟꯗꯨ ꯐꯠ ꯊꯝꯃꯤ꯫ ꯆꯦꯞꯅ ꯍꯤꯞꯂꯝꯕꯗꯨ ꯐꯣꯟꯗꯨ ꯃꯅꯥꯀꯣꯡꯗꯒꯤ ꯂꯧꯊꯣꯔꯛꯂꯒ ꯇꯞꯅ ꯂꯣꯡꯅ ꯍꯤꯞꯂꯒ ꯃꯊꯕꯥꯛ ꯃꯄꯥꯗ ꯃꯈꯨꯠ ꯑꯅꯤꯅ ꯐꯣꯟ ꯑꯗꯨꯕꯨ ꯇꯧꯐꯝ ꯈꯪꯗ ꯅꯥꯟꯗꯨꯅ ꯂꯩ꯫ ꯑꯌꯤꯡꯕꯤꯅ ꯆꯝꯅ ꯍꯪꯂꯤꯕ ꯋꯥꯍꯪ ꯑꯗꯨꯅ ꯃꯃꯤꯠꯇꯨ ꯇꯞꯅ ꯎꯏꯁꯤꯜꯂꯨꯕꯗ ꯉꯁꯥꯏꯒꯤ ꯁꯛꯇꯝꯗꯨ ꯃꯤꯠꯇ ꯎꯔꯛꯂꯝꯃꯤ꯫ ꯑꯗꯨꯛ ꯂꯥꯏꯕ ꯋꯥꯍꯪꯗꯨꯒꯤ ꯄꯥꯎꯈꯨꯝꯗꯨ ꯐꯥꯎꯕ ꯑꯩꯅ ꯄꯤꯕ ꯉꯝꯗ꯭ꯔꯤꯕꯁꯦ ꯑꯩꯁꯦ ꯃꯇꯤꯛ ꯆꯥꯗꯦ ꯍꯥꯏꯔꯤꯕꯅꯤ꯫ ꯑꯩꯅ ꯃꯥꯒꯤ ꯋꯥꯔꯤ ꯇꯥꯔꯒ ꯃꯥꯒꯤ ꯋꯥꯈꯜ ꯈꯜꯂꯤꯕꯁꯤꯅ ꯀꯩꯒꯤꯅꯣ? ꯑꯔꯦꯞꯄ ꯂꯩꯍꯟꯕꯤꯗꯕꯁꯤ ꯀꯩꯒꯤꯅꯣ ꯑꯩꯒꯤ ꯋꯥꯈꯜꯁꯤꯕꯣ? ꯑꯁꯨꯝꯅ ꯋꯥꯈꯜ ꯑꯃꯗ ꯂꯩꯔꯤꯉꯩ ꯐꯣꯟꯗꯨ ꯃꯦꯁꯦꯖ ꯂꯥꯛꯄꯒꯤ ꯚꯥꯏꯕ꯭ꯔꯦꯠ ꯇꯧꯔꯛꯂꯝꯃꯤ꯫ ꯏꯈꯪ ꯈꯪꯉꯤ꯫ ꯎꯏꯁꯤꯜꯂꯝꯂꯤꯕ ꯃꯃꯤꯠꯇꯨ ꯄꯥꯡꯂꯒ ꯐꯣꯟ ꯑꯗꯨꯗ ꯌꯦꯡꯂꯨꯏ꯫ ꯎꯔꯦ꯫ ꯃꯉꯥꯜꯒꯤ ꯃꯦꯁꯦꯖꯅꯤ꯫ ꯑꯉꯥꯡ, ꯑꯉꯥꯡ ꯃꯆꯥ, ꯑꯩꯁꯦ ꯅꯪꯒꯤ ꯋꯥꯈꯜ ꯀꯥꯎꯅꯕ ꯐꯅꯌꯥꯝ ꯀꯟꯅꯗꯤ ꯍꯣꯠꯅꯕꯅꯤ꯫ ꯑꯩ ꯉꯝꯗꯦ꯫ ꯑꯗꯨꯕꯨ ꯅꯪꯅ ꯄꯥꯝꯗꯕꯗꯨꯃꯗꯤ ꯑꯩ ꯇꯧꯔꯣꯏꯒꯦ꯫ ꯏꯃꯥꯍꯣꯏꯒꯤ ꯃꯥꯌꯣꯛꯇꯁꯨ ꯑꯩ ꯂꯦꯞꯄꯔꯣꯏꯒꯦ꯫ ꯑꯃꯨꯛꯇꯪꯗꯤ ꯎꯅꯕꯒꯤ ꯑꯌꯥꯕꯗꯨꯃꯗꯤ ꯄꯤꯕꯤꯌꯨ꯫ ꯁꯤꯟ ꯇꯃꯛ ꯇꯧꯏ꯫ ꯆꯪꯁꯤꯜꯂꯒ ꯔꯤꯄ꯭ꯂꯥꯏ ꯄꯤꯔꯝꯗ ꯒ꯭ꯔꯨꯞ ꯆꯦꯠꯇ ꯆꯪꯉꯤ꯫ ꯐꯣꯔꯋꯥꯔꯗ ꯇꯧꯔꯒ ꯊꯥꯖꯤꯟꯈꯤ꯫ ꯃꯌꯥꯝꯒꯤ ꯀꯔꯤ ꯃꯣꯠ ꯄꯤꯅꯔꯛꯏ ꯈꯟꯅ꯫ ꯍꯧꯖꯤꯛ ꯍꯧꯖꯤꯛꯃꯛꯀꯤꯗꯤ ꯃꯁꯥꯅ ꯃꯁꯥꯒꯤ ꯐꯤꯔꯦꯞ ꯂꯧꯕ ꯁꯨꯡꯉꯝ ꯉꯝꯗꯕ ꯃꯇꯥꯡ ꯍꯥꯏꯕꯗꯨ ꯃꯥ ꯑꯣꯏꯔꯕꯅꯤ꯫ ꯑꯗꯨꯅ ꯃꯃꯥꯟꯅꯕꯤꯁꯤꯡꯒꯤ ꯃꯣꯠ ꯂꯧꯔꯒ ꯋꯥꯈꯜ ꯈꯔ ꯁꯥꯐꯒꯗ꯭ꯔꯥ ꯈꯟꯖꯕꯅꯤ꯫ ꯍꯥꯟꯅ ꯃꯇꯣꯝꯇ ꯈꯪꯖꯕ ꯑꯋꯥꯕꯗꯨꯒ ꯃꯃꯥꯟꯅꯕꯤꯁꯤꯡꯗ ꯇꯝꯊꯣꯛꯂꯒ ꯂꯤꯊꯣꯛꯂꯒ ꯈꯔ ꯌꯥꯡꯕꯗꯧꯅ ꯂꯣꯠꯇꯨꯅ ꯊꯝꯃꯨꯗ꯭ꯔꯦ꯫ ꯃꯌꯥꯝꯁꯨ ꯈꯪꯉꯤ, ꯑꯉꯥꯡ ꯍꯥꯏꯅ ꯀꯧꯔꯤꯕ ꯃꯤꯡꯒꯧ ꯑꯗꯨꯗ ꯀꯅꯥꯅꯣ ꯍꯥꯏꯕꯗꯣ꯫ ꯑꯍꯤꯡꯕꯤꯅ, "ꯀꯣꯜꯒ ꯐꯠ ꯂꯥꯎ ꯀꯛꯈ꯭ꯔꯤꯗꯣ ꯑꯁꯤꯒꯤꯔꯣ? ꯍꯥ? ꯀꯤꯊꯨꯝ ꯄꯨꯕ ꯃꯥꯟꯕꯁꯤꯒꯤꯔꯕ?" ꯏꯆꯟ ꯑꯃꯨꯛ ꯍꯥꯏꯔꯛꯏ, "ꯁꯤꯗ ꯑꯗꯨꯝ ꯎꯪ ꯂꯩꯔꯕꯣ ꯅꯪ ꯋꯥꯈꯜꯗꯨꯕꯣ? ꯑꯇꯣꯞꯄ ꯑꯝꯇ ꯂꯥꯟꯖꯤꯟꯕ ꯉꯝꯗ꯭ꯔꯕꯣ?" ꯇꯅꯧꯕꯤꯅ, "ꯂꯥꯏꯅꯥꯁꯦ ꯈꯔ ꯐꯔꯕ꯭ꯔꯅ ꯈꯜꯂꯨꯕꯅꯤ, ꯅꯨꯡꯁꯤꯗꯨꯅ ꯑꯗꯨꯝ ꯂꯩꯔꯝꯃꯤꯅꯦ ꯇꯧꯔꯤꯁꯦ꯫" ꯍꯥꯏꯕ ꯏꯜꯂꯒꯦꯗꯤ ꯍꯥꯏꯔꯤꯌꯦ ꯃꯥꯒꯤꯁꯦ꯫ ꯑꯗꯨꯒ ꯎꯅꯔꯒ ꯑꯃꯨꯛ, ꯅꯠꯇꯦ, ꯐꯥꯔꯒ ꯂꯧꯒꯦ ꯈꯜꯂꯤ ꯖꯥꯠꯂꯣ? ꯑꯗꯨꯅꯤ, ꯆꯤꯡꯅꯗꯕ ꯉꯝꯗꯦꯕ꯫ ꯅꯨꯄꯤ ꯎꯅꯔꯁꯨ ꯃꯇꯣꯝꯇ ꯆꯠꯂꯒꯅꯦ, ꯎꯅꯔꯝꯕ ꯌꯥꯔꯣꯏꯀꯣ꯫ ꯂꯩꯃꯅ, "ꯑꯁ, ꯎꯅꯔꯣꯏꯌꯦ꯫ ꯀꯩꯗꯧꯕꯩ ꯎꯅꯗꯣꯏꯅꯣ? ꯎꯅꯔꯨꯒꯗꯧꯕꯒꯤ ꯃꯔꯝ ꯀꯩꯁꯨ ꯂꯩꯇꯦ꯫ ꯌꯥꯔꯦꯁꯦ, ꯑꯁꯤꯒꯤ ꯋꯥꯔꯤꯗꯨ ꯇꯣꯛꯑꯣ꯫ ꯄꯥꯎ ꯑꯃ ꯇꯥꯈꯤꯕꯗꯨꯅ ꯀꯃꯥꯏ ꯀꯃꯥꯏ ꯇꯧꯔꯒꯦ?" "ꯍꯣ, ꯉꯁꯥꯏ ꯑꯦꯜꯕꯝ ꯃꯇꯦꯛ ꯑꯃ ꯀꯨꯝꯃꯤꯟꯅꯔꯛꯏꯌꯦ, ꯁꯥꯏꯀꯜ ꯆꯦꯟ ꯆꯞꯈꯤꯕꯒꯤ ꯁꯦꯝꯕꯒꯤ ꯃꯇꯥꯡꯗ꯫" "ꯀꯃꯥꯏꯅꯅꯣ ꯍꯥꯏꯁꯦ? ꯋꯥꯔꯤꯗꯨ ꯂꯤꯔꯛꯑꯣ꯫" "ꯑꯁ, ꯅꯣꯏꯁꯤꯗ ꯀꯃꯥꯏꯅ ꯇꯧꯅꯤ? ꯑꯃꯒꯤ ꯃꯆꯤꯟ ꯉꯥꯡꯅꯕ ꯉꯝꯗ꯭ꯔꯤꯉꯩꯗ ꯅꯣꯏ ꯃꯌꯥꯝꯅ ꯑꯃꯨꯛ꯫" "ꯋꯥꯔꯤꯗꯨ ꯂꯩꯊꯣꯛꯈꯤꯅꯨ, ꯃꯈꯥ ꯇꯥꯔꯣ꯫" "ꯃꯁꯥ ꯑꯣꯏꯅ ꯂꯤꯍꯟꯁꯦ, ꯑꯩꯁꯨ ꯑꯃꯨꯛꯇꯒ ꯍꯜꯂꯒ ꯇꯥꯍꯧꯒꯦ, ꯑꯗꯨꯒ ꯃꯈꯥ ꯇꯥꯔꯛꯄ ꯋꯥꯈꯜ ꯁꯥꯒꯠꯄ ꯌꯥꯕ꯭ꯔꯥ ꯌꯦꯡꯒꯦ꯫" ꯑꯩꯗꯣ ꯐꯧ ꯇꯛꯎꯕ, ꯑꯗꯨ ꯍꯜꯂꯛꯄꯗ ꯁꯥꯏꯀꯜ ꯆꯦꯟꯗꯣ ꯆꯞꯈꯤꯗꯅ ꯏꯟꯕ ꯁꯨꯡꯌꯥ ꯌꯥꯈꯤꯗ꯭ꯔꯕ꯫ ꯇꯟꯖꯥꯗꯣ ꯑꯅꯛꯄꯗ ꯀꯅꯥꯝꯇ ꯂꯩꯔꯝꯗꯦ꯫ ꯑꯗ ꯅꯨꯄꯥ ꯑꯃ ꯆꯪꯁꯤꯜꯂꯛꯑꯒ ꯃꯥꯅ ꯁꯦꯝꯕꯤꯔꯝꯕꯅꯤ꯫ ꯑꯩꯁꯨ ꯑꯃꯨꯛꯇ ꯎꯈꯤꯕ ꯃꯤꯁꯛ ꯅꯠꯇꯦ꯫ ꯃꯁꯛꯁꯨ ꯈꯪꯗꯦ, ꯑꯍꯥꯟꯕꯅꯦ ꯊꯦꯡꯅꯔꯤꯗꯣ꯫ ꯑꯗꯨꯒ ꯀꯃꯥꯏꯅ ꯗꯥ ꯂꯩꯁꯦꯝꯕꯅꯤ ꯈꯪꯉꯤꯕ? ꯑꯩꯅ ꯗꯥ ꯀꯧꯔꯨꯕ ꯆꯠꯂꯝꯗꯥꯏꯗ꯫ ꯑꯗꯨꯗ ꯃꯊꯪ ꯊꯦꯡꯅꯕꯗꯗꯤ ꯇꯥꯃꯣ ꯌꯥꯏ ꯀꯧꯅ ꯂꯥꯎꯔꯝꯃꯤ꯫ ꯑꯗ ꯑꯌꯤꯡꯕꯤꯗ ꯍꯪꯉꯝꯃꯤꯅꯤ꯫ ꯑꯩꯅ ꯗꯥ ꯁꯅꯥꯇꯣꯝꯕꯗ ꯍꯪꯂꯕꯅꯤꯀꯣ, ꯃꯤ ꯑꯣꯟꯅꯗꯦ, ꯃꯁꯥꯃꯛꯅꯤꯅ ꯍꯥꯏꯔꯛꯑꯕꯅꯤ꯫ ꯏꯁ, ꯏꯃꯥ ꯏꯕꯦꯝꯃ, ꯑꯩꯈꯣꯏ ꯐꯥꯎꯕ ꯇꯨꯃꯤꯟꯅ ꯂꯩꯕ ꯌꯥꯗ꯭ꯔꯦꯅꯦ ꯁꯤꯗꯤ꯫ ꯅꯨꯄꯤ ꯅꯪ ꯅꯁꯥꯗꯣ ꯀꯃꯥꯏ ꯇꯧꯔꯤꯒꯦ? ꯍꯥꯏꯒꯨꯝꯗꯅ, ꯑꯁ, ꯆꯠꯂꯝꯗꯥꯏꯗꯒ ꯂꯥꯎꯔꯝꯂꯤꯕ ꯇꯥꯃꯣ ꯌꯥꯏ ꯀꯧ ꯀꯥꯏ꯫ ꯑꯌꯣ, ꯊꯃꯣꯏꯁꯦ ꯀꯩꯅꯣꯝ ꯇꯧꯔꯦꯃꯤ ꯑꯩꯕꯣ꯫ ꯂꯩꯃꯥ, ꯅꯪꯒꯤ ꯊꯃꯣꯏꯗꯣ ꯌꯥꯎꯔꯤꯕ ꯑꯝꯇ ꯌꯦꯡꯉꯨ꯫ ꯀꯥꯟꯗꯦ, ꯃꯁꯛ ꯈꯪꯗꯣꯛꯅꯕ ꯇꯧꯁꯤ꯫ ꯂꯥꯏꯁꯤꯁꯨ ꯑꯉꯛꯄꯅꯤꯍꯦ ꯑꯣꯏꯕ꯫ ꯑꯩꯈꯣꯏ ꯃꯌꯥꯝꯗꯒꯤ ꯁ꯭ꯄꯦꯁꯦꯜ ꯑꯣꯏꯕ ꯃꯤꯁꯛꯅ ꯍꯥꯟꯅꯗꯤ ꯎꯅꯔꯒ ꯊꯦꯡꯅꯍꯟꯈ꯭ꯔꯦ꯫ ꯑꯍꯥꯟꯕ ꯊꯦꯡꯅꯕꯗꯅꯦ, ꯀꯅꯥꯅꯣ ꯈꯪꯉꯝꯗ꯭ꯔꯁꯨ, ꯂꯥꯁ ꯑꯋꯥꯔꯗ ꯍꯥꯏꯔꯝꯂꯤꯕꯗꯣ, ꯑꯗꯨꯗꯒꯤ ꯑꯗꯨꯝ ꯈꯪꯉꯕꯅꯤ꯫ ꯅꯔꯥꯏꯕꯛ ꯐꯩꯌꯦ ꯏꯕꯦꯝꯃꯅ꯫ ꯃꯥꯅꯤ, ꯃꯥꯅꯤ, ꯆꯨꯝꯃꯤ꯫ ꯑꯩꯈꯣꯏꯁꯨ ꯃꯁꯛ ꯈꯪꯗꯣꯛꯅꯕ ꯇꯧꯁꯤꯀꯣ, ꯏꯃꯥꯟꯅꯕꯤꯒꯤꯗꯃꯛꯇꯅꯤ꯫ ꯑꯐꯕ ꯃꯤ ꯂꯦꯝꯅ ꯃꯥꯡꯍꯟꯕ ꯍꯧꯅꯗꯦ꯫ ꯑꯐꯕ ꯊꯕꯛꯇꯤ ꯄꯟꯊꯕ ꯍꯧꯅꯗꯦꯀꯣ꯫ ꯑꯍꯤꯡꯕꯤ, ꯗꯥ ꯁꯅꯥꯇꯣꯝꯕꯗ ꯍꯥꯏꯈ꯭ꯔꯣ, ꯂꯩꯃꯅ ꯌꯥꯔꯦ, ꯎꯅꯁꯦ ꯍꯥꯏꯅ ꯍꯥꯏꯌꯨ꯫ ꯀꯩꯅꯣ ꯅꯣꯏ ꯃꯌꯥꯝ ꯈꯜꯂꯤꯁꯤꯕꯣ? ꯑꯗꯨꯃꯥꯏꯅꯒ ꯇꯧꯔꯗꯤ ꯅꯣꯏ ꯅꯥꯇꯩ ꯀꯌꯥ ꯆꯥꯔꯣꯏꯗꯧꯅꯤꯀꯣ ꯑꯩꯅ꯫ ꯅꯥꯇꯩ ꯆꯥꯒꯦꯔꯥ ꯆꯥꯔꯣꯏꯒꯦꯔꯥ ꯑꯩꯈꯣꯏꯗꯤ ꯈꯪꯗꯦꯍꯦ꯫ ꯅꯪ ꯋꯥꯈꯜ ꯈꯟꯕ ꯍꯧꯔꯣꯀꯣ ꯍꯧꯖꯤꯛꯇꯒꯤ꯫ ꯀꯔꯤ ꯗ꯭ꯔꯦꯁ ꯁꯦꯠꯁꯤꯒꯦ ꯅꯨꯃꯤꯠꯇꯨꯗ ꯈꯟꯗꯣꯛꯑꯒ ꯊꯝꯕ ꯍꯧꯕ ꯌꯥꯔꯕꯅꯤꯀꯣ꯫ ꯅꯣꯏꯁꯦ ꯀꯃꯥꯏ ꯉꯥꯡꯅꯗꯣꯏꯅꯣ? ꯑꯩꯒꯤ ꯃꯤꯆꯪꯗ ꯅꯣꯏ ꯀꯅꯥꯝꯇ ꯂꯩꯕꯤꯗ꯭ꯔꯤꯁꯦ ꯀꯩꯒꯤꯅꯣ ꯍꯥꯏꯕꯅꯤꯗ꯫ ꯅꯪꯒꯤ ꯃꯤꯆꯪꯗ ꯂꯩꯕꯤꯕꯩꯅꯤꯅꯦ ꯅꯪꯅ ꯋꯥꯈꯤꯅꯤ ꯄꯥꯈꯠꯂꯤꯕꯁꯦ꯫ ꯂꯩꯔꯝꯗ꯭ꯔꯗꯤ ꯅꯍꯥꯟꯅ ꯅꯪꯁꯨ ꯁꯣꯔꯣꯛꯄꯨ ꯇꯥꯔꯅꯤꯅꯦ, ꯅꯁꯝ ꯅꯅꯥꯏ ꯐ ꯐꯥꯔꯒ꯫ ꯇꯥꯅꯤꯡꯗꯦꯀꯣ ꯌꯥꯝꯅ꯫ ꯑꯣꯏ, ꯀꯦꯁꯤꯜꯂꯛꯀꯅꯨ꯫ ꯀꯣꯟꯅ ꯇꯥꯃꯣ ꯌꯥꯏꯗ ꯑꯣꯏꯅ ꯀꯦꯔꯣ꯫ ꯑꯗꯣ ꯃꯌꯥꯝꯅ ꯑꯃꯠꯇ ꯑꯣꯏꯅ ꯇꯥꯟꯅꯈꯤꯕ ꯋꯥꯐꯝꯗꯣ ꯏꯀꯨꯏ ꯀꯨꯏꯗꯕꯤꯗ ꯊꯕꯛ ꯑꯣꯏꯅ ꯎꯠꯊꯣꯛꯅꯕ ꯇꯧꯔꯛꯑꯗꯝꯅꯤ꯫ ꯇꯨꯝꯃꯒꯦ ꯍꯥꯏꯈꯤꯗꯥꯏꯅꯦ? ꯄꯣꯊꯥꯖꯔꯣ, ꯄꯣꯊꯥꯖꯔꯣ ꯒ꯭ꯌꯥꯟ ꯇꯥꯅ꯫ ꯃꯪ ꯅꯨꯡꯉꯥꯏꯕ ꯃꯪꯖꯔꯣꯀꯣ꯫